ꯃꯌꯥꯝꯕꯨ ꯑꯍꯥꯟꯕꯃꯛꯇꯗ ꯃꯈꯜ ꯃꯊꯦꯜ ꯃꯅꯤꯄꯨꯔ ꯐꯨꯜ ꯁ꯭ꯇꯣꯔꯤ ꯀꯂꯦꯛꯁꯟꯗ ꯃꯌꯥꯝꯕꯨ ꯏꯀꯣꯛꯂꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯔ ꯁ꯭ꯇꯣꯔꯤ ꯑꯁꯤꯒꯤ ꯃꯃꯤꯡꯅ ꯑꯣꯇꯣ ꯗ꯭ꯔꯥꯏꯚꯔ꯫ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯑꯣꯇꯣ ꯗ꯭ꯔꯥꯏꯚꯔ꯫ ꯅꯨꯃꯤꯗꯥꯡ ꯋꯥꯏꯔꯝꯒꯤ ꯃꯇꯝꯅꯤ꯫ ꯑꯣꯇꯣ ꯊꯧꯕ ꯃꯥꯡꯂꯦꯝ ꯑꯗꯣ ꯃꯍꯥꯛ ꯃꯌꯨꯝ ꯌꯧꯅꯅꯕ ꯌꯥꯝꯅ ꯌꯥꯡꯅ ꯑꯣꯇꯣ ꯑꯗꯣ ꯊꯧꯔꯛꯏ꯫ ꯅꯨꯃꯤꯠ ꯑꯗꯣ ꯅꯣꯡ ꯅꯨꯡꯁꯤꯠ ꯇꯧꯒꯗꯧꯔꯤꯕ꯭ꯔꯥ ꯈꯪꯗꯦ꯫ ꯅꯨꯃꯤꯗꯥꯡ ꯑꯗꯨꯗ ꯑꯃꯨꯛꯇꯣꯏꯕ ꯅꯨꯡꯁꯤꯠꯁꯨ ꯀꯟꯅ ꯁꯤꯠꯄ ꯍꯧꯔꯛꯂꯦ꯫ ꯃꯁꯤꯗꯒꯤꯗꯤ ꯃꯥꯡꯂꯦꯝꯁꯨ ꯃꯌꯨꯝ ꯑꯗꯨ ꯌꯧꯅꯅꯕ ꯑꯣꯇꯣ ꯑꯗꯣ ꯌꯥꯡꯅ ꯁꯨꯝ ꯊꯧꯔꯛꯄꯗ ꯂꯝꯕꯤꯗ ꯅꯨꯄꯥ ꯑꯅꯤꯈꯛ ꯂꯩꯔꯝꯃꯤ꯫ ꯌꯨꯁꯨ ꯐꯖꯅ ꯉꯥꯎꯕꯒꯨꯝ ꯇꯧꯏ꯫ ꯃꯈꯣꯏ ꯑꯅꯤꯅ ꯃꯥꯡꯂꯦꯝꯒꯤ ꯑꯣꯇꯣ ꯃꯃꯥꯡꯗ ꯊꯛꯆꯤꯟꯗꯨꯅ "ꯍꯩ ꯉꯥꯏꯈꯣ" ꯍꯥꯏꯗꯨꯅ ꯈꯥꯝꯂꯛꯏ꯫ ꯃꯥꯡꯂꯦꯝ ꯑꯣꯇꯣ ꯑꯗꯣ ꯊꯧꯕ ꯌꯥꯗ꯭ꯔꯗꯨꯅ ꯒꯥꯔꯤ ꯑꯗꯨ ꯈꯥꯝꯂꯤ꯫ ꯃꯇꯝ ꯑꯗꯨꯗ ꯃꯥꯡꯂꯦꯝꯅ "ꯑꯩ ꯑꯁꯦ ꯌꯨꯝꯗ ꯍꯜꯂꯕꯅꯤ, ꯃꯔꯝ ꯑꯗꯨꯅ ꯅꯈꯣꯏꯕꯨ ꯄꯨꯗꯨꯅ ꯆꯠꯄ ꯉꯝꯃꯔꯣꯏ, ꯅꯈꯣꯏ ꯁꯥꯎꯕ ꯌꯥꯗꯦ" ꯍꯥꯏꯗꯨꯅ ꯈꯥꯝꯃꯤ꯫ ꯑꯗꯨꯃꯛꯄꯨ ꯅꯨꯄꯥ ꯑꯅꯤ ꯑꯗꯨꯅ "ꯌꯥꯔꯣꯏ, ꯑꯩꯈꯣꯏꯒꯤ ꯌꯨꯝ ꯌꯧꯅꯅꯕ ꯊꯤꯜꯂꯝꯒꯗꯕꯅꯤ, ꯄꯩꯁꯥ ꯃꯇꯤꯛ ꯆꯥꯅ ꯄꯤꯒꯅꯤ" ꯍꯥꯏꯔꯗꯨꯅ ꯑꯣꯇꯣ ꯑꯗꯨꯗ ꯀꯥꯈꯠꯈ꯭ꯔꯤ꯫ ꯃꯁꯤꯗꯒꯤꯗꯤ ꯃꯥꯡꯂꯦꯝꯁꯨ ꯌꯨ ꯉꯥꯎꯕ ꯑꯅꯤ ꯑꯗꯣ ꯃꯥꯟꯅꯕ ꯇꯜꯂꯗꯨꯅ ꯃꯍꯥꯛꯁꯨ ꯍꯣꯏ ꯍꯥꯏꯗꯨꯅ ꯅꯨꯄꯥ ꯑꯅꯤꯗꯨꯅ ꯊꯤꯜꯂꯨ ꯍꯥꯏꯔꯤꯕ ꯃꯐꯝ ꯑꯗꯨ ꯐꯥꯎꯕ ꯒꯥꯔꯤ ꯑꯗꯣ ꯌꯥꯡꯅ ꯊꯧꯔꯛꯂꯤ꯫ ꯎꯆꯤꯟ ꯅꯥꯆꯤꯟ ꯅꯨꯄꯥ ꯑꯅꯤꯗꯨꯅ ꯍꯥꯏꯔꯤꯕ ꯃꯐꯝ ꯑꯗꯣ ꯌꯧꯔꯗꯨꯅ ꯅꯨꯄꯥ ꯑꯅꯤꯗꯨꯗ "ꯍꯧꯖꯤꯛꯇꯤ ꯅꯈꯣꯏꯒꯤ ꯄꯟꯊꯨꯡꯐꯝ ꯌꯧꯔꯕꯅꯤꯅ ꯀꯨꯝꯍꯧꯔꯣ, ꯑꯗꯨꯗꯨꯒ ꯑꯩꯒꯤ ꯚꯔꯥꯁꯨ ꯄꯤꯔꯣ" ꯍꯥꯏꯔꯤ꯫ ꯋꯥꯐꯝ ꯑꯗꯨꯗ ꯅꯨꯄꯥ ꯑꯅꯤ ꯑꯗꯨꯅ ꯐꯔꯦ ꯍꯥꯏꯗꯨꯅ ꯂꯨꯄꯥ 10 ꯄꯤ꯫ ꯃꯇꯝ ꯑꯗꯨꯗ ꯃꯥꯡꯂꯦꯝꯅ "ꯂꯨꯄꯥ 10 ꯑꯁꯤꯗꯤ ꯌꯥꯝꯃꯟꯗꯦ, ꯂꯨꯄꯥ 90 ꯇꯥꯕꯅꯤ" ꯍꯥꯏꯔꯤ꯫ ꯑꯗꯨꯕꯨ ꯅꯨꯄꯥ ꯑꯅꯤꯗꯨꯅ ꯙꯝꯀꯥ ꯇꯧꯗꯨꯅ ꯐꯨꯒꯦ ꯇꯧꯔꯛꯄꯗꯒꯤꯗꯤ ꯃꯥꯡꯂꯦꯝꯁꯨ ꯋꯥ ꯃꯈꯥ ꯑꯃꯨꯛ ꯇꯥꯔꯨꯗ꯭ꯔꯦ꯫ "ꯌꯥꯔꯁꯦ, ꯂꯨꯄꯥ 10 ꯄꯤꯕꯤꯔꯣꯁꯦ, ꯑꯩꯗꯤ ꯁꯨꯃꯥꯏꯅ ꯇꯧꯅꯦꯁꯦ ꯉꯁꯥꯏ ꯈꯪꯉꯕꯅꯤ꯫ ꯌꯥꯔꯣ, ꯑꯁ꯭ꯋꯥꯏꯗ ꯅꯂꯥꯗꯅ ꯀꯩꯅꯣꯝꯃ ꯎꯞꯁꯤꯜꯂꯨꯔꯣ." "ꯀꯔꯤꯕ ꯍꯧꯖꯤꯛꯀꯤꯗꯣ? ꯑꯣꯇꯣ ꯊꯧꯕ ꯃꯥꯅꯁꯨ ꯑꯩꯈꯣꯏꯗꯒ ꯎꯁꯤꯠꯇꯅꯒ ꯇꯧꯔꯤꯅꯦ, ꯊꯤꯟꯖꯤꯜꯂꯨꯔꯣ ꯅꯪ." "ꯏꯌꯥꯝꯕꯅꯦ, ꯁꯨꯝ ꯐꯥꯒꯤ ꯇꯧꯖꯕꯅꯤꯗ, ꯌꯧꯕꯤꯔꯣ." ꯇꯧꯔꯤꯁꯤ ꯌꯦꯡꯉꯨ, ꯇꯣꯡꯉꯩ ꯇꯣꯡꯊꯣꯛꯑꯒ ꯚꯔꯥꯒꯁꯦ ꯁꯨꯗꯅ ꯄꯤꯔꯗꯅ ꯇꯥꯟꯅꯔꯒ ꯊꯣꯝꯗꯅꯕ, ꯅꯩꯗꯅꯕ ꯁꯨꯞꯄ ꯇꯥꯅꯤꯍꯦ." ꯃꯥꯡꯂꯦꯝ ꯈꯣꯏꯗꯧꯗꯣ ꯏꯁꯥꯎ ꯁꯥꯎꯒꯠꯅ ꯒꯥꯔꯤ ꯑꯗꯨꯗ ꯀꯥꯈꯠꯂꯤ, ꯑꯗꯨꯒ ꯁ꯭ꯇꯥꯔꯠ ꯇꯧꯗꯨꯅ ꯃꯌꯨꯝꯂꯣꯝꯗ ꯑꯃꯨꯛ ꯌꯥꯡꯅ ꯊꯧꯈꯤ꯫ ꯂꯝꯕꯤꯗ ꯒꯥꯔꯤ ꯈꯔ ꯂꯤꯄꯠ ꯆꯠꯂꯤ, ꯑꯗꯨꯁꯨ ꯃꯌꯨꯝ ꯌꯧꯅꯅꯕ ꯌꯥꯝꯅ ꯌꯥꯡꯅ ꯊꯧꯅꯕꯗꯣ ꯃꯍꯥꯛꯅ ꯎꯏ꯫ ꯇꯁꯦꯡꯅꯃꯛꯀꯤ ꯅꯨꯃꯤꯠ ꯑꯗꯣ ꯌꯥꯝꯅ ꯀꯟꯅ ꯅꯣꯡ ꯅꯨꯡꯁꯤꯠ ꯇꯧꯒꯗꯧꯔꯤꯕ ꯃꯥꯜꯂꯤ꯫ ꯃꯥꯡꯂꯦꯝ ꯌꯥꯡꯅ ꯑꯁꯨꯝ ꯊꯧꯔꯛꯄꯅ ꯍꯧꯖꯤꯛꯇꯤ ꯃꯍꯥꯛꯀꯤ ꯃꯌꯨꯝ ꯌꯧꯁꯤꯜꯂꯛꯂꯤ꯫ ꯌꯨꯝ ꯑꯗꯨ ꯌꯧꯁꯤꯜꯂꯛꯄꯗ ꯃꯍꯥꯛ ꯅꯦꯅꯥ ꯈꯔ ꯇꯥꯖꯔꯤ꯫ ꯌꯨꯝꯒꯤ ꯊꯣꯡꯒꯥꯜꯂꯣꯝꯗ ꯒꯥꯔꯤ ꯑꯗꯨ ꯊꯧꯖꯤꯜꯂꯛꯂꯒ ꯁꯨꯃꯥꯡꯒꯤ ꯃꯆꯤ ꯃꯍꯥꯛꯅ ꯑꯣꯇꯣ ꯍꯦꯛ ꯈꯥꯝꯕ ꯖꯒꯥ ꯑꯗꯨꯗ ꯑꯣꯇꯣ ꯑꯗꯨ ꯈꯝꯂꯒ ꯃꯍꯥꯛ ꯏꯃꯨꯡꯂꯣꯝꯗ ꯆꯪꯁꯤꯜꯂꯛꯏ꯫ ꯃꯥꯡꯒꯣꯜ ꯍꯦꯛ ꯌꯧꯕꯒ ꯊꯣꯡ ꯑꯗꯨ ꯊꯤꯟꯗꯨꯅ ꯃꯍꯥꯛꯀꯤ ꯅꯨꯄꯤꯕꯨ ꯀꯧꯏ, ꯑꯗꯨꯕꯨ ꯍꯥꯏꯅꯔꯨꯕ ꯇꯧꯗꯦ꯫ ꯑꯣꯇꯣ ꯆꯪꯂꯛꯄꯒꯤ ꯃꯈꯣꯜ ꯑꯗꯨ ꯇꯥꯕꯗ ꯍꯥꯟꯅꯅ ꯁꯦꯝ ꯁꯥꯗꯨꯅ ꯂꯩꯔꯝꯂꯕ ꯃꯥꯜꯂꯤ꯫ ꯃꯍꯥꯛꯅ ꯊꯣꯡ ꯊꯤꯟꯗ꯭ꯔꯤꯉꯩꯗ ꯍꯥꯡꯇꯣꯔꯛꯄꯒ ꯃꯄꯥ ꯆꯥꯅꯔꯤ꯫ ꯃꯇꯝ ꯑꯗꯨꯗ ꯃꯥꯡꯂꯦꯝꯒꯤ ꯅꯨꯄꯤꯅ "ꯀꯔꯤꯅꯣ ꯉꯁꯤꯗꯤ ꯑꯣꯟꯊꯣꯛꯅ ꯉꯟꯅ ꯂꯥꯛꯏꯗ?" "ꯅꯣꯡ ꯅꯨꯡꯁꯤꯠ ꯇꯧꯗꯣꯔꯦꯗꯅ ꯆꯦꯜꯂꯛꯂꯤꯕꯅꯤꯅꯦ꯫ ꯑꯩꯒꯤ ꯒꯥꯔꯤꯁꯤꯅꯗꯤ ꯇꯥꯇꯥꯒꯨꯝꯕ JCBꯒꯨꯝꯕ ꯂꯨꯂꯔꯒꯨꯝꯕꯗꯤ ꯅꯠꯇꯦꯗꯣ, ꯅꯨꯡꯁꯤꯠꯀꯤ ꯁꯥꯎꯍꯨꯝ ꯈꯖꯤꯛꯇꯪ ꯐꯪꯕꯗ ꯄꯥꯏꯈꯤꯗꯧꯒꯤ ꯉꯥꯏꯗꯅ ꯂꯩꯔꯕ꯫ ꯀꯥꯟꯗꯦꯁꯦ, ꯅꯣꯡꯃꯁꯨ ꯉꯟꯕ ꯅꯣꯡꯃꯁꯨ ꯊꯦꯡꯕ ꯍꯥꯏꯕꯗꯨꯅꯤ, ꯈꯣꯏꯗꯧ ꯁꯥꯎꯒꯠꯄꯅꯦ꯫ ꯀꯔꯤꯅꯣ ꯂꯥꯛꯄꯒꯤ ꯏꯁꯧ ꯇꯧꯔꯤꯕꯁꯤꯕꯣ? ꯀꯩꯗꯧꯕꯒꯤ ꯈꯣꯏꯗꯧ ꯁꯥꯎꯒꯠꯂꯤꯅꯣꯕ? "ꯀꯔꯤꯒꯤ ꯑꯣꯏꯅꯤꯒꯦ? ꯒꯥꯔꯤ ꯇꯣꯡꯉꯩ ꯇꯣꯡꯊꯣꯛꯑꯒ ꯚꯔꯥ ꯁꯨꯅ ꯄꯤꯔꯝꯗ꯭ꯔꯤꯕꯅꯤꯗꯅ, ꯆꯥꯎꯈꯠꯈꯤꯔꯣꯏ, ꯃꯅꯤꯄꯨꯔꯁꯦ ꯁꯨꯡꯆꯥꯎ ꯆꯥꯎꯈꯠꯈꯤꯔꯣꯏ, ꯃꯅꯤꯡ ꯁꯨꯝ ꯍꯜꯂꯛꯀꯗꯧꯗꯅꯤ." "ꯃꯈꯣꯏꯁꯨꯅꯦ ꯐꯠꯃꯟꯗ꯭ꯔꯕ ꯍꯥꯏꯕꯗꯨꯅꯤ." "ꯐꯔꯦꯁꯦ, ꯆꯥꯛꯁꯤ ꯂꯣꯏꯗꯣꯔꯕꯅꯤ, ꯆꯥꯊꯣꯛꯄꯤꯅꯕ ꯇꯧꯔꯣ." "ꯆꯥꯛꯀꯤ ꯋꯥꯗꯤꯅꯦ, ꯂꯥꯝꯕꯅ ꯂꯣꯏꯔꯄꯣꯠꯅꯤ." "ꯀꯔꯤ ꯏꯟꯖꯥꯡꯕꯨ ꯊꯣꯡꯂꯤꯕꯅꯣꯅꯦ?" "ꯀꯥꯡꯁꯣꯏꯅꯤꯗ, ꯏꯟꯖꯥꯡ ꯑꯍꯥꯎꯕꯒ ꯊꯣꯡꯅꯤꯡꯉꯥꯏ ꯂꯩꯇꯦ." "ꯀꯥꯡꯁꯣꯏꯗꯨꯁꯨ ꯏꯟꯁꯥꯡꯅꯤꯅꯦ, ꯐꯔꯦ." ꯃꯇꯩ ꯃꯅꯥꯎ ꯑꯅꯤꯗꯣ ꯋꯥꯔꯤ ꯋꯥꯇꯥꯏ ꯁꯥꯟꯅꯗꯨꯅ ꯆꯥꯛ ꯊꯣꯡꯃꯤꯟꯅꯔꯤ꯫ ꯃꯈꯣꯏ ꯑꯅꯤꯒꯤ ꯃꯆꯥ ꯍꯧꯖꯤꯛ ꯐꯥꯎꯒꯤ ꯑꯣꯏꯅꯗꯤ ꯌꯥꯎꯖꯗ꯭ꯔꯤꯕꯅꯤ꯫ ꯃꯥꯡꯂꯦꯝ ꯊꯕꯛ ꯁꯨꯖꯟ ꯅꯣꯝꯖꯕ ꯌꯥꯝꯅ ꯀꯟꯕ, ꯃꯤꯉꯣꯟꯗ ꯀꯥꯏꯖꯗꯕ, ꯑꯔꯩꯕ ꯈꯔꯅ ꯄꯦꯟꯊꯣꯛꯄ ꯉꯝꯕ ꯅꯤꯄꯥꯅꯤ꯫ ꯃꯍꯥꯛꯀꯤ ꯅꯨꯄꯤꯁꯨ ꯑꯗꯨꯃꯉꯥꯏ, ꯊꯣꯏꯗꯣꯛꯅ ꯍꯩꯁꯤꯡꯕ, ꯃꯤꯇꯦꯛ ꯃꯤꯔꯧ ꯈꯪꯕ ꯍꯥꯏꯕꯗꯨ ꯑꯣꯏꯗꯦ꯫ ꯃꯍꯥꯛꯁꯨ ꯂꯩꯔꯤꯕ ꯍꯤꯡꯒꯣꯜ ꯁꯥꯕꯜꯁꯤꯡꯗꯣ ꯁꯨꯖꯟ ꯅꯣꯝꯖꯗꯨꯅ ꯑꯗꯨꯃꯛ ꯂꯩꯕ ꯅꯨꯄꯤꯅꯤ꯫ ꯅꯨꯃꯤꯠ ꯑꯗꯨꯒꯤ ꯑꯍꯤꯡ ꯑꯗꯣ ꯑꯃꯨꯛꯇꯣꯏꯕ ꯍꯥꯏꯕꯒ ꯇꯧꯕꯒ ꯅꯣꯡ ꯅꯨꯡꯁꯤꯠ ꯌꯥꯝꯅ ꯀꯟꯅ ꯁꯤꯠꯈꯤ꯫ ꯅꯣꯡ ꯅꯨꯡꯁꯤꯠ ꯑꯗꯨꯅ ꯃꯥꯡꯂꯦꯝꯒꯤ ꯌꯨꯝ ꯑꯗꯣ ꯊꯛ ꯅꯤꯛꯇꯨꯅ ꯈꯥꯡꯉꯤ꯫
कल्लबा नोंगसित अदुदा मालिंग युमगी मथक के सरुक अदो फक्तोके तौरिबनी जिंग सिंग अदुदा अकनब नुसित की साहुम नैजाइबदा मखोल थोकना कप लाउरी तांजा अदुमकदा अकनब नोंग नुसित कया अमा हैथरकलै मरु नतन मरक अदुदा लेन्सु याउरिबनी करिगुंबा पोसक अबना हेक ताबगा होगदबगी ngairaba mapangal sontaraba jinga adusu numit aduki lena phudhabada amuk toiba jarap sari chabak hoba su yauri manglem amadi mahaki nupi ahing adu da haugatuna koichen chinduna tawriba singa do lotion khamjinna ba honari aduga nonga chotpa yadaba hau khara leiriba dusu bora ado thangdok thangjin tawduna nong chotba jaga singda thamana ba honabada amuk toiba kumhai tarabani nong alamdai gi pung ohu muk tarakpa aduaida nong nusit torumba dusu phakhrei aduga len taramba dusu tokhrei masidagidi manglem amadi mahaki nupi adusu mafam saba amada yengduna tumnaba honari tumthabadi yaramde makoina tumthanaba honari ngaida nong khongbagi makoldi adumak tari nong ado amuk tarakadoriba male haiduna manglem yana matha sari handamuka kariguma nong haitharakdabati imung ado pungtaw tawkhragani yum ado hawjik su ngarang ngahing nong nusit torombaki pungsai sairapani nong aduna yusalakpa amati lena phudarakpagi amuk to yum adusu pungtiek pa haibato oirabani adugun laba matamadu da amukasu nong haitharakdabati yum ado pungtaw tawgodoribani sotpa yadaba phawsing adusu hawjikti cholagani maram aduna nong nganba phawpadangdi nong chubirakna ba haiduna isorbu khoirumjari asumna leirakpana hawjikti nong ngam taruklei manak nakpada leiba yensing khongpa haunarakli nongalamdagi yen khongbagi makhol adu tabada manglem amati mahaki nupi ado nongan ga dore khanbada kharadi ne tabagum tawri asumna ahinga duma tumdana mathangi nong adumak ngankrei lekai gi miyam punamak ngarangi nong nusit aduda uwa tekpa amati atekpa uwa singaduna sangoi lukoy tasanbadagi sangoi lukoy tekpa amati pakhan macha yengolna chingba kaya homdoktuna mafam marang khangdana saithotuna tabagi wari na pik thankrei aruduga hainong mapan haikha mapan amati apik pa kobina singba kaya lena phudat padagi pungken kenduna pungchai chaiduna hingkhol saban punamak pungtak lebadusu mayam jengaduna wari watai sanari marak aduta manglem hoiki yamna wana thajakhiba kobi khara adusu yaukhrabani matam aduda manglemna hai taribra nangbo nong asi amuk tarakadaba male nong se tadringaida aine bazar phawbudang haigalaga jinga khara leiruke adugane dambura cherang la khara sulerake ma handaki matang asida amuka su nong tasallabadine yararoi yumda leiriba pochai punamak loinamak ising cholagani maruwaina phawdu ising chotkrabadi maton thoktana amata saba yararoi farese aine bazar phawbudang haigalugige nangsune pochai jakhaiba singse amukta lochalamu asumna haramlaga manglem mahak bazar rom da chananabagidamata mahaki auto ado thaudoraklei auto do asum thorokpana hawjik bazar jauri bazar dagi mahakna jinga ahongba khara leiri jinga singdo leirabagi tungda mahak mayum lomda amuk halaklei asumna tawduna numit ado jinga singadu khallingai mahanga leirakpa dambur singado khallingai asumna tawringai matamado aduma hawkhri laibak phaba haibaduni makoina jinga khanba dambur khanba pungloi losilakpa pungkhai phadringaida nongdo akana mawngda haitharaki nonglik singado asuki matik chawkhri kungsu yamna kungi somnagi pungkhai amarup tamak chuba nong aduda amuktoiba leirak khongwal punamak khu yoba makhai ising thumlabani manglem hoi ki yumse kharasu kutak tawi maramaduna makhoi ki dari mathak phawba hengkalaktuna mangol de ising changge tawribani manglem jopak paiduna iram mado chawno hogaiduna yamna wana nongmarak aduta iram phatlibani tawkhong khangdaba haibado oirabani nong taba haibase lawu singu bagi singgadedi yamna pangnaramba yai adubu lairaba yum kai mathong maram khangdaba phibam zadaba singdadi amuk toiba wabana kham thenglabani asomna tawduna numit aduma hawkhri numidangi matam madudi nong ado puhang hangi atiada thabal phajana thoi mangle mahaki nupina sak tholiba aduki manakta phamduna wari watai sanari aina jinga leiruriba si sune mingodagi paisa puri pani asisu handak lakliba tang tara asida marup amalai madu nanghallo dana hairi madu nangana ba sensei khayam tandaba yadabani
ꯍꯥꯟꯅꯒꯤ ꯑꯣꯇꯣ ꯁꯦꯝꯕꯒꯤ ꯄꯩꯁꯥ ꯈꯔꯁꯨ ꯃꯤꯉꯣꯟꯗꯒꯤ ꯄꯨꯕ ꯂꯩꯔꯤ ꯑꯗꯨꯁꯨ ꯇꯥꯡ 9 ꯅꯪꯍꯜꯂꯣ ꯍꯥꯏꯔꯤ ꯈꯪꯗ꯭ꯔꯦ ꯇꯧꯔꯤꯁꯤ ꯃꯤꯒꯤ ꯁꯦꯟꯗꯣꯟꯁꯤꯡꯁꯤ ꯁꯤꯡꯕ ꯉꯝꯅꯕ ꯍꯣꯠꯅꯕꯗ ꯑꯁꯨꯛ ꯋꯥꯅ ꯁꯨꯔꯤꯕꯁꯤ ꯑꯟꯖꯥꯡ ꯍꯥꯎꯕ ꯑꯃ ꯍꯦꯛ ꯆꯥꯕ ꯐꯪꯗꯅ ꯁꯤꯒꯗꯧꯔꯤꯗ ꯑꯁ ꯑꯗꯨꯝꯅ ꯈꯟꯕꯤꯔꯨꯅꯨꯁꯦ ꯑꯩꯈꯣꯏꯁꯨ ꯀꯟꯅ ꯍꯣꯠꯅꯔꯤꯕꯁꯤꯗꯤ ꯅꯣꯡꯃ ꯅꯠꯇ꯭ꯔꯒ ꯅꯣꯡꯃꯗꯤ ꯑꯩꯈꯣꯏꯁꯨ ꯏꯅꯥꯛ ꯈꯨꯜꯂꯛꯀꯗꯧꯔꯤꯕꯅꯤ ꯍꯣꯏ ꯑꯗꯣꯝꯗ ꯈꯜꯂꯒ ꯍꯦꯛ ꯂꯩꯕ ꯍꯥꯏꯕꯗꯨꯅꯤ ꯑꯗꯨꯕꯨ ꯇꯥꯡ 10ꯒꯤ ꯑꯁꯤꯃꯗꯤ ꯁꯣꯏꯕꯗꯤ ꯌꯥꯒꯗꯕ ꯃꯥꯟꯗꯦ ꯌꯥꯝꯅ ꯊꯥꯖꯅ ꯑꯩꯉꯣꯟꯗ ꯄꯤꯔꯛꯈꯤꯕꯅꯤ ꯌꯥꯝꯅ ꯅꯨꯡꯁꯤꯕ ꯊꯥꯖꯕ ꯃꯥꯡꯍꯟꯕ ꯌꯥꯗꯕ ꯃꯔꯨꯞꯅꯤ ꯀꯝꯗꯧꯁꯤꯒꯦ ꯅꯪꯉꯣꯟꯗꯒ ꯁꯦꯟꯒ ꯂꯩꯕ꯭ꯔꯣ ꯑꯁ ꯀꯗꯥꯏꯗꯒꯤ ꯁꯦꯟꯅꯣꯗ ꯂꯨꯄꯥ 100-500 ꯈꯛ ꯂꯩꯔꯝꯕꯗꯨꯁꯨꯅꯦ ꯏꯟꯖꯥꯡ ꯅꯥꯄꯤ ꯊꯥꯎ ꯊꯨꯝ ꯂꯩꯕꯗ ꯂꯣꯏ ꯂꯣꯏꯁꯤꯟꯈ꯭ꯔꯕꯅꯤ ꯀꯩꯅꯣꯅꯦ ꯍꯥꯏꯔꯤꯁꯤꯕꯣ ꯑꯗꯨꯛ ꯌꯥꯝꯕ ꯁꯦꯟꯐꯝꯗꯨꯕꯨ ꯏꯟꯖꯥꯡ ꯃꯅꯥ ꯃꯁꯤꯡ ꯂꯩꯕꯗ ꯍꯦꯛꯇ ꯂꯣꯏꯁꯟꯕ꯭ꯔꯣ ꯍꯥꯏꯁꯤꯕꯣ ꯑꯇꯤꯕ ꯊꯨꯝꯗꯨꯕꯨ ꯍꯦꯛꯇ ꯉꯁꯤꯃꯨꯛ ꯂꯩꯕ꯭ꯔꯕ ꯍꯣ ꯉꯔꯥꯡꯒꯤ ꯅꯣꯡꯃꯗꯨꯗꯅꯦ ꯊꯨꯝꯁꯨ ꯂꯣꯏꯅꯃꯛ ꯃꯍꯤ ꯂꯥꯡꯈ꯭ꯔꯤ ꯍꯣꯏꯅꯦ ꯍꯤꯡꯒꯣꯜꯗꯒꯤ ꯍꯦꯛꯀꯗꯕ ꯀꯣꯕꯤ ꯍꯋꯥꯏ ꯆꯦꯡꯋꯥꯏꯁꯨ ꯂꯣꯏꯅꯃꯛ ꯂꯦꯟꯅ ꯐꯨꯗꯈ꯭ꯔꯦ ꯐꯠꯇꯦꯗꯀꯣ ꯃꯍꯧꯁꯥ ꯏꯕꯦꯝꯃ ꯅꯪꯅ ꯇꯧꯒꯦ ꯍꯥꯏꯔꯕꯁꯨ ꯑꯇꯣꯞꯄ ꯀꯣꯏꯂꯥꯒꯨꯝꯕ ꯀꯩꯗꯧꯕꯗ ꯇꯧꯕ ꯌꯥꯏ ꯍꯥꯏꯔꯤꯕꯅꯤꯗ ꯁꯤ ꯌꯨꯝ ꯃꯊꯣꯜ ꯁꯥꯔꯤꯕꯁꯤꯡꯁꯤꯗ ꯍꯩꯇꯕ ꯀꯩꯁꯨ ꯀꯥꯏꯗꯦ ꯇꯨꯔꯣꯏ ꯉꯥꯔꯣꯏ ꯂꯩꯔꯤꯕ ꯑꯩꯈꯣꯏꯗꯕꯨ ꯍꯦꯛꯇ ꯍꯩꯊꯕꯗꯨꯗꯤ ꯐꯠꯇꯤ ꯐꯠꯃꯟꯗꯦꯍꯦ ꯑꯁꯨꯝꯅ ꯃꯇꯩ ꯃꯅꯥꯎ ꯑꯅꯤꯗꯨꯅ ꯋꯥꯔꯤ ꯁꯥꯟꯅꯔꯤꯉꯩ ꯃꯪꯂꯦꯝꯅ ꯍꯌꯦꯡ ꯑꯩꯅꯒ ꯑꯣꯛꯇꯣ ꯊꯧꯕꯗ ꯔꯤꯖꯥꯕꯀ ꯂꯥꯛꯂꯕꯗꯤ ꯑꯣꯟꯊꯣꯛꯅ ꯅꯨꯡꯉꯥꯏꯈ꯭ꯔꯅꯤꯗ ꯔꯤꯖꯥꯕ ꯍꯥꯏꯕꯁꯤꯗꯤ ꯅꯣꯡꯃꯗ ꯑꯩꯈꯣꯏꯅ ꯐꯪꯂꯤꯕ ꯆꯥꯡꯗꯒꯤ ꯍꯦꯟꯀꯠꯅ ꯍꯥꯏꯔꯒꯗ ꯐꯪꯒꯗꯧꯔꯤꯕꯅꯤ ꯔꯤꯖꯥꯕ ꯂꯧꯕ ꯍꯥꯏꯕꯁꯤꯗꯤ ꯑꯩꯈꯣꯏꯒꯤꯗꯤ ꯅꯨꯃꯤꯠ ꯑꯗꯨꯝꯕ ꯁꯅꯥ ꯃꯇꯨꯝ ꯈꯨꯟꯕꯒꯨꯝꯕꯅꯤ ꯄꯦꯁꯦꯟꯖꯔ ꯄꯨꯔꯒ ꯆꯠꯄ ꯍꯥꯏꯕꯁꯤꯗꯤ ꯇꯣꯡꯕꯁꯨ ꯌꯥꯎꯏ ꯇꯣꯡꯗꯕꯁꯨ ꯌꯥꯎꯏ ꯅꯣꯡ ꯊꯣꯟꯅꯦ ꯍꯥꯏꯔꯤꯕ ꯔꯤꯖꯥꯕ ꯑꯃꯇꯪ ꯂꯥꯛꯂꯕꯗꯤ ꯐꯈ꯭ꯔꯅꯤꯗ ꯍꯣ ꯂꯥꯛꯄ ꯑꯣꯏꯁꯅꯣ ꯐꯔꯦꯁꯦ ꯆꯥꯛ ꯑꯣꯏꯔꯦ ꯆꯥꯊꯣꯛꯅꯕ ꯇꯧꯔꯁꯤ ꯍꯣꯏ ꯃꯇꯩ ꯃꯅꯥꯎ ꯑꯅꯤꯗꯣ ꯅꯨꯡꯁꯤꯅꯅ ꯋꯥꯔꯤ ꯋꯥꯇꯥꯏ ꯁꯥꯟꯅꯗꯨꯅ ꯆꯥꯛ ꯑꯗꯣ ꯆꯥꯃꯤꯟꯅꯔꯤ ꯆꯥꯛꯆꯥ ꯇꯣꯛꯂꯕ ꯃꯇꯨꯡ ꯃꯈꯣꯏ ꯑꯅꯤ ꯇꯨꯝꯅꯔꯤ ꯅꯨꯃꯤꯗꯥꯡꯒꯤ ꯄꯨꯡ 1 ꯇꯥꯔꯛꯄ ꯑꯗꯨꯋꯥꯏꯗ ꯃꯪꯂꯦꯝ ꯃꯍꯥꯛ ꯑꯗꯣ ꯂꯝꯍꯥꯡꯋꯩ ꯀꯔꯤꯋꯩ ꯇꯧꯕ ꯌꯥꯝꯅ ꯆꯤꯛꯄ ꯃꯐꯝ ꯑꯃꯗ ꯃꯍꯥꯛꯀꯤ ꯑꯣꯛꯇꯣ ꯑꯗꯣ ꯌꯥꯝꯅ ꯌꯥꯡꯅ ꯊꯧꯔꯤ ꯀꯅꯥꯒꯨꯝꯕ ꯑꯃꯅ ꯃꯍꯥꯛꯄꯨ ꯔꯤꯖꯥꯕ ꯅꯤꯛꯂꯤꯕꯅꯤ ꯍꯥꯏꯗꯨꯅꯁꯨ ꯇꯧꯏ ꯃꯪꯂꯦꯝꯅ ꯃꯐꯝ ꯑꯗꯨ ꯌꯧꯅꯅꯕ ꯌꯥꯝꯅ ꯌꯥꯡꯅ ꯊꯧꯔꯛꯂꯤꯕꯗꯣ ꯀꯗꯥꯏꯗ ꯈꯥꯝꯒꯗꯧꯔꯤꯕꯅꯣ ꯀꯗꯥꯏꯗꯅ ꯆꯠꯂꯤꯕꯅꯣ ꯍꯥꯏꯕꯗꯤ ꯃꯁꯥ ꯐꯥꯎꯕ ꯚꯥꯞ ꯇꯥꯔꯝꯗꯦ ꯑꯗꯨꯅ ꯃꯍꯥꯛꯅ ꯌꯥꯝꯅ ꯀꯟꯅ ꯊꯧꯔꯤꯉꯩ ꯇꯨꯡꯗ ꯇꯣꯡꯂꯤꯕ ꯀꯅꯥꯒꯨꯝꯕ ꯑꯃꯅ ꯃꯈꯨꯠ ꯑꯗꯣ ꯁꯥꯡꯅ ꯇꯤꯡꯊꯣꯔꯛꯂꯒ ꯃꯍꯥꯛꯀꯤ ꯃꯈꯧꯔꯤ ꯑꯗꯨꯗ ꯇꯞꯅ ꯂꯥꯝꯃꯛꯏ ꯑꯗꯨꯝꯅ ꯂꯥꯝꯂꯛꯄ ꯑꯗꯨꯗ ꯃꯪꯂꯦꯝꯅ ꯇꯨꯡꯗ ꯁꯠ ꯂꯩꯊꯣꯛꯇꯨꯅ ꯌꯦꯡꯂꯨꯕꯗꯗꯤ ꯃꯃꯤꯠ ꯏꯔꯪ ꯂꯪꯕ ꯃꯨꯁꯤꯟ ꯃꯨꯕ ꯃꯁꯥ ꯃꯅꯥ ꯖꯨꯝ ꯊꯥꯗꯕ ꯅꯨꯄꯤꯒꯤ ꯃꯑꯣꯡ ꯃꯥꯟꯕ ꯑꯃ ꯃꯈꯨꯠ ꯑꯗꯣ ꯁꯥꯡꯗꯣꯡ ꯁꯥꯡꯅ ꯇꯤꯡꯊꯣꯛꯂꯒ ꯃꯌꯥ ꯃꯨꯁꯤꯟ ꯃꯨꯕꯗꯣ ꯍꯤꯒꯠꯇꯨꯅ ꯂꯩꯔꯝꯕꯗꯨ ꯎꯔꯨꯕꯗꯒꯤꯗꯤ ꯃꯪꯂꯦꯝꯅ ꯑꯣꯛꯇꯣꯒꯤ ꯃꯃꯥꯏ ꯑꯗꯣ ꯈꯛꯂꯩ ꯂꯩꯊꯣꯛꯄꯗ ꯑꯣꯛꯇꯣ ꯑꯗꯣ ꯃꯈꯥꯇꯥꯡ ꯑꯣꯟꯈꯤ ꯃꯈꯥꯇꯥꯡ ꯑꯣꯜꯂꯕ ꯑꯣꯛꯇꯣ ꯑꯗꯨꯅ ꯃꯍꯥꯛꯄꯨ ꯆꯦꯟꯗꯨꯅ ꯄꯨꯔꯛꯂꯒ ꯃꯆꯤꯟ ꯌꯥꯝꯅ ꯇꯨꯝꯕ ꯁꯟ ꯄꯨꯜꯂꯝꯕꯒꯤ ꯎꯁꯨꯛ ꯑꯃꯗ ꯃꯊꯕꯥꯛꯅ ꯌꯨꯡꯗꯨꯅ ꯃꯍꯥꯛ ꯌꯥꯝꯅ ꯋꯥꯈꯤ ꯑꯗꯨꯝꯅ ꯎꯁꯨꯛ ꯑꯗꯨꯗ ꯃꯊꯕꯥꯛꯅ ꯍꯦꯛ ꯌꯨꯡꯕꯒ ꯃꯪꯂꯦꯝ ꯃꯤꯀꯞ ꯈꯪꯊꯣꯛ ꯊꯣꯛꯂꯛꯈꯤ ꯃꯍꯥꯛꯅ ꯑꯗꯨꯝꯅ ꯑꯐꯤꯡ ꯑꯐꯥꯏ ꯑꯣꯏꯅ ꯃꯤꯀꯞ ꯈꯪꯊꯣꯛ ꯊꯣꯛꯂꯛꯄ ꯑꯗꯨꯗ ꯃꯅꯥꯛꯇ ꯇꯨꯝꯂꯤꯕ ꯃꯍꯥꯛꯀꯤ ꯅꯨꯄꯤꯅ ꯀꯩꯗꯧꯔꯕꯒꯦ ꯍꯥꯏꯗꯨꯅ ꯍꯪꯂꯛꯏ ꯃꯪꯂꯦꯝ ꯁꯣꯔ ꯊꯕꯦꯠ ꯍꯣꯟꯗꯨꯅ ꯍꯩꯁ ꯃꯃꯥ ꯑꯩꯁꯤ ꯃꯪꯗꯅꯦ ꯑꯣꯟꯊꯣꯛꯄ ꯃꯪ ꯑꯃ ꯃꯪꯂꯤꯕꯅꯤꯅꯦꯍꯦ ꯑꯩꯒꯤ ꯑꯣꯛꯇꯣꯒꯤ ꯃꯅꯤꯡꯗ ꯍꯤꯡꯆꯥꯕꯤ ꯑꯃ ꯐꯝꯂꯒ ꯂꯩꯔꯝꯂꯤꯕꯅꯤ ꯃꯍꯥꯛꯅ ꯑꯩꯁꯤ ꯃꯦꯠꯈꯥꯏꯔꯒ ꯍꯥꯠꯀꯦ ꯍꯥꯏꯗꯅ ꯇꯧꯔꯛꯄꯗꯒꯤꯗꯤ ꯑꯣꯛꯇꯣꯗꯨ ꯑꯦꯛꯁꯤꯗꯦꯟ ꯊꯣꯛꯇꯅ ꯂꯝꯕꯤꯒꯤ ꯃꯇꯥꯏꯗ ꯌꯨꯡꯂꯝꯕ ꯎꯌꯨꯡ ꯑꯃꯗ ꯑꯩꯁꯤ ꯊꯕꯥꯛꯁꯤꯅ ꯂꯦꯡꯂꯤꯕꯅꯤꯅꯦꯍꯦ ꯃꯀꯨ ꯃꯪ ꯍꯥꯏꯕꯗꯨ ꯑꯣꯏ ꯇꯥꯔꯦꯗꯅ ꯑꯗꯨꯝꯅ ꯃꯪꯂꯦꯝꯅ ꯍꯥꯏꯔꯛꯄ ꯑꯗꯨꯗ ꯃꯍꯥꯛꯀꯤ ꯅꯨꯄꯤ ꯑꯗꯨꯁꯨ ꯌꯥꯝꯅ ꯄꯥꯈꯠꯂꯝꯃꯤ ꯃꯊꯪꯒꯤ ꯅꯣꯡꯉꯥꯟꯕꯗ ꯃꯍꯥꯛ ꯑꯗꯣ ꯑꯣꯛꯇꯣ ꯊꯧꯕꯗꯨ ꯆꯠꯇꯅꯕꯒꯤꯗꯃꯛꯇ ꯍꯥꯏꯔꯝꯃꯤ ꯑꯗꯨꯕꯨ ꯃꯪꯂꯦꯝꯅ ꯃꯪ ꯍꯥꯏꯕꯁꯤꯗꯤ ꯃꯪꯅꯤ ꯑꯣꯏꯕ ꯌꯥꯕ ꯅꯠꯇꯦ ꯀꯔꯤꯁꯨ ꯇꯧꯔꯣꯏ ꯍꯥꯏꯗꯨꯅ ꯃꯍꯥꯛꯀꯤ ꯂꯣꯏꯅꯕꯤꯕꯨ ꯈꯥꯝꯖꯤꯜꯂꯤ ꯃꯁꯤꯗꯒꯤꯗꯤ ꯐꯔꯦ ꯍꯥꯏꯗꯨꯅ ꯇꯨꯝꯊꯅꯈ꯭ꯔꯤ ꯃꯊꯪꯒꯤ ꯑꯌꯨꯛꯅꯤ ꯃꯪꯂꯦꯝ ꯃꯃꯥꯏ ꯃꯃꯤꯠ ꯇꯥꯊꯣꯛꯂꯤ ꯑꯗꯨꯗꯨꯒ ꯃꯐꯤ ꯃꯔꯣꯟ ꯁꯦꯠꯆꯤꯟꯗꯨꯅ ꯑꯣꯇꯣ ꯑꯗꯣ ꯊꯧꯅꯅꯕꯒꯤꯗꯃꯛꯇ ꯃꯍꯥꯛ ꯀꯨꯝꯊꯈꯤ ꯃꯇꯝ ꯑꯗꯨꯗ ꯃꯍꯥꯛꯀꯤ ꯅꯨꯄꯤ ꯑꯗꯣ ꯄꯥꯝꯕꯣꯝ ꯌꯥꯝꯅ ꯆꯣꯡꯈꯤ ꯉꯍꯥꯟ ꯃꯈꯩꯒ ꯃꯥꯟꯅꯗꯕ ꯃꯑꯣꯡ ꯑꯃ ꯃꯉꯣꯟꯗ ꯀꯌꯥ ꯑꯃ ꯐꯥꯎꯈꯤ ꯃꯍꯥꯛꯀꯤ ꯅꯨꯄꯥꯅ ꯆꯠꯈꯤꯕꯗꯣ ꯑꯃꯨꯛ ꯍꯟꯅ ꯍꯜꯂꯛꯂꯔꯣꯏꯗꯕ ꯑꯃꯒꯨꯝ ꯃꯁꯥꯗꯣ ꯌꯥꯝꯅ ꯅꯤꯡꯀꯣꯛ ꯂꯥꯎꯖꯕ ꯅꯤꯡꯖꯤꯡ ꯃꯥꯡꯖꯤꯡꯅꯕꯒꯨꯝ ꯇꯧꯔꯤ ꯃꯇꯝ ꯑꯗꯨꯗ ꯃꯍꯥꯛꯀꯤ ꯅꯨꯄꯤꯅ ꯃꯪꯂꯦꯝꯒꯤ ꯃꯅꯥꯛꯇ ꯆꯪꯁꯤꯟꯗꯨꯅ ꯈꯔ ꯆꯦꯛꯁꯤꯟꯅ ꯆꯠꯂꯨ ꯑꯩ ꯑꯁꯦ ꯉꯍꯥꯟ ꯃꯈꯩꯒ ꯃꯥꯟꯅꯗꯦ ꯍꯥꯏꯗꯨꯅ ꯍꯥꯏꯖꯔꯤ ꯑꯗꯨꯕꯨ ꯃꯪꯂꯦꯝꯅ ꯐꯥꯒꯤ ꯇꯥꯊꯣꯛꯂꯗꯨꯅ ꯀꯔꯤ ꯇꯧꯔꯕꯖꯥꯠꯅꯣꯅꯦ ꯅꯥꯔꯤꯕ ꯖꯥꯠꯂꯣ ꯑꯁꯨꯝꯅ ꯐꯥꯒꯤ ꯇꯧꯔꯝꯂꯒ ꯑꯣꯇꯣ ꯑꯗꯨ ꯊꯧꯗꯨꯅ ꯑꯗꯨꯃꯛ ꯆꯠꯈ꯭ꯔꯤ ꯑꯣꯇꯣꯅ ꯊꯧꯈꯤꯕꯗꯣ ꯃꯪꯂꯦꯝꯒꯤ ꯅꯨꯄꯤꯅ ꯃꯃꯤꯠ ꯀꯨꯞꯇꯅ ꯌꯦꯡꯗꯨꯅ ꯂꯩꯍꯧꯔꯤ
ꯑꯣꯇꯣ ꯑꯗꯨꯒꯤ ꯃꯅꯤꯡꯗ ꯀꯅꯥꯒꯨꯝꯕ ꯑꯃ ꯐꯝꯗꯨꯅ ꯌꯥꯎꯈꯤꯕꯒꯨꯝ ꯃꯍꯥꯛꯀꯤ ꯃꯃꯤꯠꯅ ꯆꯨꯔꯤ ꯄꯥꯔꯤ ꯎꯕꯒꯨꯝ ꯇꯧꯔꯤ ꯃꯥꯡꯂꯦꯝꯅ ꯑꯗꯨꯝ ꯆꯠꯈꯤꯕꯅ ꯍꯧꯖꯤꯛꯇꯤ ꯃꯤꯠꯌꯦꯡꯒꯤ ꯋꯥꯡꯃ ꯂꯥꯟꯈ꯭ꯔꯕꯗ ꯃꯍꯥꯛꯀꯤ ꯅꯨꯄꯤ ꯑꯗꯣ ꯏꯃꯨꯡꯂꯣꯝꯗ ꯑꯗꯨꯃꯛ ꯆꯪꯈ꯭ꯔꯦ ꯃꯁꯤꯗꯒꯤꯗꯤ ꯃꯥꯡꯂꯦꯝ ꯑꯣꯇꯣ ꯑꯗꯣ ꯑꯁꯨꯝ ꯊꯧꯗꯨꯅ ꯂꯥꯛꯄꯅ ꯄꯦꯁꯦꯟꯖꯔ ꯀꯌꯥꯕꯨ ꯄꯨꯔꯤ ꯅꯨꯃꯤꯠ ꯑꯗꯣ ꯁꯦꯟꯁꯨ ꯌꯥꯝꯅ ꯇꯣꯡꯕꯒꯨꯝ ꯇꯧꯔꯤ ꯃꯥꯡꯂꯦꯝ ꯃꯍꯥꯛꯀꯤ ꯄꯨꯁꯜꯂꯨꯕ ꯄꯩꯁꯥꯁꯤꯡ ꯑꯗꯣ ꯁꯣꯏꯗꯅ ꯁꯤꯡꯕ ꯉꯝꯂꯒꯅꯤ ꯍꯥꯏꯗꯨꯅ ꯌꯥꯝꯅ ꯍꯔꯥꯎꯖꯔꯤ ꯅꯨꯃꯤꯠ ꯑꯗꯨꯒꯤ ꯅꯨꯡꯊꯤꯜ ꯅꯨꯃꯤꯗꯥꯡ ꯋꯥꯏꯔꯝ ꯄꯨꯡ 3 ꯈꯔ ꯍꯦꯜꯂꯛꯄ 4 ꯇꯥꯔꯛꯄ ꯑꯗꯨꯋꯥꯏꯗꯅꯤ ꯃꯈꯣꯏ ꯅꯨꯄꯥ ꯑꯍꯨꯝ ꯍꯣꯕꯦ ꯍꯣꯕꯦ ꯂꯥꯛꯂꯤ ꯑꯗꯨꯒ ꯑꯣꯇꯣ ꯃꯊꯪ ꯃꯈꯣꯏꯅ ꯋꯥꯔꯤ ꯈꯔ ꯁꯥꯅꯔꯤ ꯃꯇꯝ ꯑꯗꯨꯗ ꯃꯥꯡꯂꯦꯝꯅ ꯃꯁꯤꯗ ꯅꯨꯄꯥ ꯑꯍꯨꯝ ꯂꯥꯛꯂꯤꯕꯁꯤ ꯀꯔꯤꯒꯤ ꯑꯣꯏꯔꯖꯥꯠꯅꯣ ꯃꯈꯣꯏꯒꯤꯁꯤꯕꯨ ꯔꯤꯖꯥꯕ ꯑꯣꯏꯒꯗꯧꯔꯤꯕꯖꯥꯠꯂꯥ ꯔꯤꯖꯥꯕ ꯑꯣꯏꯔꯗꯤ ꯐꯈꯅꯤꯗ ꯑꯁꯨꯝꯅ ꯈꯟꯗꯨꯅ ꯂꯩꯔꯤꯉꯩ ꯅꯨꯄꯥ ꯑꯍꯨꯝꯗꯣ ꯃꯊꯪ ꯂꯥꯛꯄꯅ ꯃꯥꯡꯂꯦꯝꯒꯤ ꯃꯅꯥꯛ ꯌꯧꯁꯤꯜꯂꯛꯂꯤ ꯃꯇꯝ ꯑꯗꯨꯗ ꯅꯨꯄꯥ ꯑꯃꯅ ꯑꯣꯊꯣ ꯔꯤꯖꯥꯕ ꯑꯃꯇꯪ ꯆꯠꯂꯨꯁꯤ ꯍꯥꯏꯕꯕꯨ ꯀꯝꯗꯧꯒꯦ ꯁꯪꯒꯗ꯭ꯔꯣ ꯅꯪꯒꯤꯁꯤꯕꯣ ꯋꯥꯐꯝ ꯑꯗꯨ ꯇꯥꯕꯗ ꯃꯥꯡꯂꯦꯝ ꯏꯁꯣꯔꯅ ꯆꯥꯟꯕꯤꯔꯦ ꯈꯟꯗꯨꯅ ꯃꯍꯥꯛ ꯏꯁꯣꯔꯕꯨ ꯄꯨꯛꯅꯤꯡꯗ ꯌꯥꯝꯅ ꯍꯔꯥꯎꯅ ꯊꯥꯒꯠꯆꯔꯤ ꯑꯗꯨꯒ ꯃꯆꯤꯟꯗ ꯍꯣꯏ ꯌꯥꯅꯤꯌꯦ ꯀꯗꯥꯏꯗ ꯆꯠꯀꯗꯕꯅꯣ ꯂꯝꯗꯨꯗꯤ ꯑꯩꯈꯣꯏꯅ ꯍꯥꯏꯔꯔꯣꯏ ꯑꯩꯈꯣꯏꯅ ꯍꯥꯏꯕ ꯃꯐꯝꯗꯣ ꯑꯗꯨꯗ ꯅꯍꯥꯛꯅ ꯆꯠꯀꯗꯕꯅꯤ ꯑꯗꯨꯗ ꯅꯪꯅ ꯄꯤꯌꯨ ꯍꯥꯏꯕ ꯁꯤꯟꯐꯝꯗꯣ ꯑꯩꯈꯣꯏ ꯁꯤꯒꯤ ꯃꯇꯥꯗꯅ ꯄꯤꯒꯅꯤꯀꯣ ꯑꯗꯨ ꯆꯍꯤꯁꯤꯕꯨ ꯀꯅꯥ ꯍꯟꯒꯗꯧꯔꯤꯕꯅꯣ ꯑꯣꯖꯥ ꯑꯩꯈꯣꯏ ꯊꯕꯛ ꯇꯧꯍꯜꯂꯒ ꯄꯩꯁా ꯄꯤꯗꯕꯤ ꯑꯃ ꯍꯦꯛ ꯇꯧꯏ ꯌꯥꯝ ꯇꯣꯏꯅ ꯊꯦꯡꯅꯖꯔꯕ ꯍꯥꯏꯕꯅꯤꯕ ꯑꯗꯨꯗꯤ ꯇꯧꯕꯤꯒꯅꯨꯀꯣ ꯑꯩꯈꯣꯏꯁꯨ ꯃꯁꯤꯗꯒꯤ ꯇꯧꯕꯁꯤꯅ ꯌꯨꯝ ꯄꯨꯖꯔꯤꯕꯅꯤ ꯋꯥꯐꯝ ꯑꯗꯨ ꯇꯥꯕꯗ ꯅꯨꯄꯥ ꯑꯗꯨꯅ ꯍꯦꯔꯥ ꯑꯩꯈꯣꯏ ꯑꯗꯨꯒꯨꯝꯕ ꯇꯧꯒꯗꯕ ꯅꯠꯇꯦ ꯑꯩꯈꯣꯏꯁꯦ ꯂꯥꯏꯅꯤꯡꯕ ꯃꯤꯑꯣꯏ ꯉꯥꯛꯇꯅꯤꯅꯦ ꯐꯔꯦ ꯅꯪꯒꯤ ꯑꯁꯤꯅ ꯌꯥꯒꯅꯤ ꯍꯥꯏꯔꯕꯅꯤꯅ ꯑꯩꯈꯣꯏ ꯀꯥꯈꯠꯂꯦꯀꯣ ꯑꯁꯨꯝꯅ ꯍꯥꯏꯔꯒ ꯗꯕꯥꯏ ꯁꯨꯁꯥꯟ ꯑꯃꯗꯤ ꯈꯥꯕ ꯃꯈꯣꯏ ꯑꯍꯨꯝ ꯑꯣꯛꯇꯣꯗꯨꯗ ꯀꯥꯈꯠꯈ꯭ꯔꯦ ꯃꯁꯤꯗꯒꯤꯗꯤ ꯃꯥꯡꯂꯦꯝ ꯀꯗꯣꯝꯗ ꯊꯧꯒꯗꯕꯅꯣ ꯍꯥꯏꯗꯨꯅ ꯍꯪꯉꯤ ꯃꯇꯝ ꯑꯗꯨꯗ ꯗꯕꯥꯏꯅ ꯁꯣꯝ ꯅꯥꯀꯟꯗ ꯊꯧꯒꯗꯕꯅꯤ ꯍꯥꯏꯗꯨꯅ ꯃꯈꯨꯠ ꯊꯤꯜꯂꯤ ꯃꯁꯤꯗꯒꯤꯗꯤ ꯃꯥꯡꯂꯦꯝ ꯑꯗꯣ ꯑꯣꯛꯇꯣ ꯑꯗꯨ ꯁ꯭ꯇꯥꯔꯠ ꯇꯧꯗꯨꯅ ꯊꯧꯈ꯭ꯔꯦ ꯑꯁꯨꯝ ꯊꯧꯔꯛꯄꯅ ꯍꯧꯖꯤꯛꯇꯤ ꯆꯤꯡꯅꯨꯡ ꯑꯃ ꯌꯧꯁꯤꯜꯂꯛꯂꯤ ꯃꯥꯡꯂꯦꯝ ꯃꯁꯥ ꯑꯗꯣ ꯄꯥꯈꯠꯄ ꯍꯧꯔꯛꯂꯤ ꯃꯈꯣꯏ ꯑꯍꯨꯝꯅ ꯃꯥꯕꯨ ꯐꯥꯗꯨꯅ ꯄꯨꯔꯒ ꯑꯣꯇꯣ ꯑꯗꯨ ꯃꯨꯟꯅꯅꯕ ꯇꯧꯔꯤꯕ ꯖꯥꯠꯂꯥ ꯍꯥꯏꯗꯨꯅ ꯄꯨꯛꯅꯤꯡꯗ ꯃꯋꯣꯟ ꯈꯜꯂꯤ ꯃꯥꯡꯂꯦꯝꯅ ꯅꯨꯃꯤꯠꯁꯨ ꯇꯥꯁꯤꯜꯂꯛꯂꯦ ꯄꯨꯡ 5 ꯍꯦꯟꯖꯤꯜꯂꯛꯂꯕꯅꯤꯅ ꯃꯝꯕ ꯍꯧꯖꯤꯜꯂꯛꯂꯦ ꯍꯥꯏꯔꯤꯕ ꯒꯥꯔꯤꯁꯨ ꯊꯥꯎ ꯂꯣꯏꯔꯛꯀꯗꯧꯔꯦ ꯊꯥꯎ ꯈꯔ ꯍꯥꯟꯈꯤꯁꯤ ꯍꯥꯏꯕꯕꯨ ꯃꯌꯥꯝ ꯀꯔꯤ ꯈꯟꯕꯤꯔꯤꯕ ꯍꯥꯟꯒꯗꯕꯅꯤ ꯍꯥꯏ ꯊꯥꯎꯗꯤ ꯃꯔꯥꯡ ꯀꯥꯏꯅ ꯍꯥꯜꯂꯨ ꯇꯦꯡꯀꯤ ꯐꯨꯟꯗ ꯍꯥꯟꯖꯜꯂꯨ ꯅꯪꯒꯤ ꯑꯣꯛꯇꯣꯁꯦ ꯉꯁꯤ ꯊꯕꯛ ꯈꯔ ꯌꯥꯝꯃꯤꯅꯦꯍꯦ ꯑꯗꯨꯒꯅꯦ ꯊꯥꯎ ꯍꯥꯟꯕꯒꯤ ꯁꯦꯟꯐꯝꯗꯤ ꯑꯩꯈꯣꯏꯅ ꯂꯣꯏꯅ ꯄꯨꯊꯣꯛꯂꯒꯦꯀꯣ ꯑꯁꯨꯝꯅ ꯍꯥꯏꯗꯨꯅ ꯅꯨꯄꯥꯁꯤꯡ ꯑꯗꯨꯅ ꯊꯥꯎ ꯍꯥꯟꯐꯝ ꯑꯃ ꯇꯥꯛꯇꯨꯅ ꯊꯥꯎ ꯍꯥꯟꯐꯝ ꯑꯗꯨꯗ ꯊꯧꯖꯤꯜꯂꯛꯂꯤ ꯃꯁꯤꯗꯒꯤꯗꯤ ꯑꯣꯇꯣ ꯑꯗꯨꯗ ꯊꯥꯎ ꯌꯥꯝꯂꯤꯕ ꯃꯈꯩ ꯍꯥꯟꯖꯜꯂꯤ ꯃꯗꯨꯒꯤ ꯃꯇꯨꯡꯗ ꯊꯥꯎ ꯈꯔꯁꯨ ꯃꯈꯣꯏꯅ ꯇꯣꯉꯥꯟꯅ ꯂꯧꯊꯣꯛꯇꯨꯅ ꯃꯈꯨꯠꯅ ꯄꯥꯏꯅꯔꯤꯕꯅꯤ ꯇꯧꯔꯤꯕꯁꯤꯡ ꯑꯗꯨꯗ ꯃꯥꯡꯂꯦꯝ ꯀꯔꯤꯅꯣ ꯃꯈꯣꯏꯅ ꯇꯧꯒꯗꯧꯔꯤꯕꯁꯤꯕꯨ ꯍꯥꯏꯗꯨꯅ ꯃꯕꯨꯛꯅꯤꯡꯗ ꯃꯋꯣꯟ ꯈꯜꯂꯤ ꯃꯁꯤꯗꯒꯤꯗꯤ ꯃꯥꯡꯂꯦꯝꯅ ꯋꯥ ꯍꯪꯕ ꯍꯧꯔꯛꯏ ꯑꯣꯖꯥ ꯑꯩꯈꯣꯏꯅ ꯇꯧꯒꯗꯧꯔꯤꯕ ꯊꯕꯛ ꯑꯁꯤꯕꯨ ꯀꯔꯤꯅꯣ ꯄꯣꯠ ꯍꯣꯟꯕꯒꯤꯔ ꯅꯠꯇ꯭ꯔꯒꯅ ꯀꯔꯤꯅꯣ ꯃꯥꯅꯤ ꯏꯕꯨꯡꯉꯣ ꯄꯣꯠ ꯍꯣꯟꯒꯗꯕꯅꯤ ꯑꯩꯈꯣꯏꯒꯤ ꯆꯤꯡꯅꯨꯡ ꯑꯗꯨꯗ ꯃꯤ ꯑꯃ ꯁꯤꯔꯤꯅꯦ ꯁꯤꯔꯤꯕ ꯃꯤꯗꯣ ꯑꯩꯈꯣꯏꯒꯤ ꯆꯤꯡꯅꯨꯡ ꯑꯗꯨꯗ ꯐꯨꯝꯕꯗꯤ ꯇꯧꯍꯩꯗꯦ ꯃꯍꯥꯛꯇꯣ ꯑꯃꯥꯏꯕ ꯑꯃꯅꯤ ꯃꯔꯝ ꯑꯗꯨꯅ ꯃꯍꯥꯛꯁꯦ ꯑꯇꯣꯞꯄ ꯊꯪꯅꯕ ꯈꯨꯜ ꯑꯃꯗ ꯆꯠꯂꯒ ꯐꯨꯝꯂꯒꯗꯧꯔꯤꯕꯅꯤ ꯀꯩꯅꯣꯅꯦ ꯍꯥꯏꯁꯤꯕꯣ ꯑꯩꯒꯤ ꯑꯣꯛꯇꯣ ꯑꯁꯤꯗ ꯑꯁꯤꯕ ꯄꯨꯕ ꯍꯥꯏꯕ ꯀꯩꯗꯧꯋꯤꯒꯤꯅꯤ ꯏꯕꯨꯡꯉꯣ ꯑꯁꯤꯕ ꯑꯆꯪꯕ ꯑꯩꯈꯣꯏ ꯑꯃꯠꯇꯅꯤ ꯑꯩꯁꯨ ꯑꯗꯨꯃꯉꯥꯏ ꯃꯐꯝ ꯑꯁꯤꯗ ꯁꯤꯔꯕꯗꯤ ꯑꯁꯤꯕ ꯄꯨꯕꯒ ꯆꯞ ꯃꯥꯟꯅꯗ꯭ꯔꯣ ꯋꯥ ꯈꯔ ꯉꯥꯡꯕꯒꯤ ꯅꯪꯅ ꯀꯤꯗꯕꯒꯤ ꯋꯥꯔꯤꯅꯦ ꯑꯃꯔꯣꯝꯗ ꯑꯁꯤꯕ ꯍꯥꯏꯕꯗꯨꯗꯤꯅꯦ ꯅꯉꯣꯟꯗ ꯀꯔꯤ ꯑꯃꯠꯇ ꯇꯧꯔꯛꯂꯔꯣꯏꯗꯕꯅꯤ ꯐꯨꯕꯁꯨ ꯆꯩꯕꯁꯨ ꯉꯥꯡꯕꯁꯨ ꯂꯥꯎꯕꯁꯨ ꯑꯃꯠꯇ ꯇꯧꯔꯛꯂꯔꯣꯏ ꯑꯗꯨꯒꯨꯝꯂꯕ ꯑꯗꯨꯗꯅ ꯀꯤꯔꯒ ꯂꯦꯡꯕ ꯑꯣꯠꯄ ꯉꯝꯂꯤꯕ ꯅꯪꯕꯨ ꯍꯥꯠꯄ ꯉꯝꯂꯤꯕ ꯑꯩꯈꯣꯏꯕꯨꯅ ꯀꯔꯤꯒꯤ ꯀꯤꯗ꯭ꯔꯤꯕꯅꯣ ꯀꯩꯁꯨ ꯈꯜꯂꯨꯅꯨꯀꯣ ꯑꯩꯈꯣꯏꯅ ꯐꯅꯕ ꯑꯗꯨꯃꯛ ꯁꯤꯜꯂꯛꯀꯅꯤ ꯑꯗꯨꯒꯅꯦ ꯅꯪꯒꯤ ꯑꯣꯛꯇꯣ ꯑꯅꯤꯃꯛꯁꯨ ꯑꯅꯦꯛꯃꯟꯁꯨ ꯑꯩꯈꯣꯏꯅ ꯆꯞ ꯆꯥꯅ ꯄꯤꯒꯗꯧꯔꯤꯕꯅꯤꯀꯣ ꯍꯣꯏ ꯑꯣꯖꯥ ꯈꯣꯏ ꯑꯗꯨꯗ ꯀꯔꯤꯒꯤꯅꯣ ꯈꯨꯜ ꯑꯗꯨꯗ ꯑꯗꯨꯃꯛ ꯄꯣꯠꯂꯣꯏꯕ ꯌꯥꯗ꯭ꯔꯤꯕꯗꯨꯕꯣ ꯃꯍꯥꯛꯁꯦ ꯑꯇꯣꯞꯄ ꯈꯨꯜꯗꯒꯤꯅꯤ ꯃꯔꯝ ꯑꯗꯨꯅꯅꯤ ꯃꯁꯤꯒꯤ ꯃꯇꯥꯡꯗ ꯅꯪꯅ ꯊꯣꯏꯅ ꯈꯜꯂꯨꯕꯅꯨꯀꯣ ꯊꯧꯗꯃꯛ ꯊꯧ ꯇꯣ ꯑꯁꯤꯒꯤ ꯂꯦꯠ ꯑꯁꯤꯗ ꯊꯧꯖꯤꯜꯂꯣ ꯑꯁꯨꯝꯅ ꯍꯥꯏꯔꯛꯄꯗꯨꯗ ꯃꯥꯡꯂꯦꯝ ꯃꯁꯥ ꯑꯗꯣ ꯈꯔꯗꯤ ꯈꯧꯇꯛ ꯆꯥꯔꯤ ꯀꯔꯤꯅꯣ ꯑꯩꯅ ꯉꯁꯤ ꯇꯧꯒꯗꯧꯔꯤꯕꯁꯤꯕꯨ ꯄꯣꯛꯄꯗꯒꯤ ꯑꯃꯨꯛꯀ ꯇꯧꯔꯛꯇ꯭ꯔꯤꯕ ꯑꯁꯤꯕ ꯊꯥꯡꯒꯗꯧꯔꯤꯕ꯭ꯔꯥ ꯍꯥꯏꯗꯨꯅ ꯃꯕꯨꯛꯅꯤꯡꯗ ꯈꯜꯂꯤ ꯃꯁꯤꯗꯒꯤꯗꯤ ꯅꯨꯄꯥ ꯑꯗꯨꯅ ꯍꯥꯏꯔꯛꯈꯤꯕ ꯂꯦꯠ ꯑꯗꯨꯗ ꯃꯍꯥꯛ ꯊꯧꯖꯤꯜꯂꯤ ꯃꯇꯝ ꯑꯗꯨꯗ ꯅꯨꯄꯥ ꯑꯗꯨꯅ ꯑꯁꯨꯝ ꯊꯧꯔꯒ ꯄꯨꯈ꯭ꯔꯤ ꯑꯃ ꯂꯩꯔꯤꯕꯁꯦ ꯃꯁꯤꯒꯤ ꯇꯥꯏꯅꯕꯗ ꯂꯩꯔꯤꯕ ꯊꯣꯡꯒꯥꯜ ꯑꯁꯤꯗ ꯑꯗꯨꯃꯛ ꯊꯧꯖꯤꯜꯂꯨ ꯍꯥꯏꯅ ꯈꯨꯗꯣꯝꯕꯤ ꯊꯤꯟꯗꯨꯅ ꯇꯥꯛꯏ ꯑꯗꯨꯗꯨꯒ ꯃꯅꯤꯡꯗ ꯐꯝꯂꯤꯕ ꯃꯈꯣꯏ ꯑꯅꯤ ꯑꯗꯨꯒ ꯍꯧꯖꯤꯛ ꯋꯥ ꯉꯥꯡꯂꯤꯕ ꯅꯨꯄꯥ ꯑꯗꯨꯒ ꯃꯈꯣꯏ ꯑꯍꯨꯝ ꯋꯥꯔꯤ ꯁꯥꯅꯩ ꯑꯗꯣ ꯊꯕꯛꯁꯤ ꯈꯔ ꯊꯨꯅꯕ ꯇꯧꯁꯤꯅꯦꯀꯣ
ꯊꯦꯡꯖꯤꯜꯂꯒ ꯑꯁꯨꯝ ꯁꯥꯊꯤꯕ ꯍꯦꯜꯂꯛꯀꯗꯧꯔꯤꯕꯅꯦꯕ ꯀꯔꯤꯒꯨꯝꯕ ꯃꯥꯅ ꯑꯃꯨꯛ ꯍꯧꯒꯠꯂꯛꯂꯕꯗꯤ ꯍꯟꯗꯛꯇꯤ ꯑꯩꯈꯣꯏ ꯍꯤꯡꯕꯩ ꯋꯥ ꯂꯩꯇ꯭ꯔꯦꯍꯦ ꯃꯔꯝ ꯑꯗꯨꯅ ꯀꯨ ꯆꯟꯕꯗꯣ ꯖꯣꯂꯤꯅ ꯀꯤꯒꯗꯕꯅꯤ ꯖꯣꯂꯤꯗꯨ ꯐꯛꯇꯣꯛꯅꯕ ꯍꯣꯠꯅꯕꯗ ꯃꯥ ꯐꯅꯌꯥꯝ ꯀꯨꯏꯅ ꯆꯪꯒꯗꯧꯔꯤꯕꯅꯤ ꯑꯗꯨꯗꯨꯒꯅꯦ ꯑꯃꯥꯏꯕꯗꯨꯒꯤ ꯃꯅꯥꯛꯇ ꯍꯦꯛ ꯌꯧꯕꯒ ꯃꯍꯥꯛꯄꯨ ꯊꯅꯝꯂꯒ ꯑꯩꯈꯣꯏ ꯆꯠꯈꯤꯒꯗꯕꯅꯤ ꯑꯃꯥꯏꯕꯗꯨꯅ ꯊꯣꯛꯄ ꯃꯥꯏ ꯇꯧꯖꯍꯧꯅꯤ ꯑꯗꯨꯗ ꯇꯥꯗ ꯑꯃꯥꯏꯕ ꯑꯗꯨꯅ ꯀꯔꯤꯒꯨꯝꯕ ꯑꯩꯈꯣꯏ ꯂꯩꯈꯣ ꯑꯩꯈꯣꯏ ꯌꯥꯎꯒ ꯇꯧꯒꯗꯕꯅꯤ ꯍꯥꯏꯔꯛꯂꯕꯗꯤ ꯀꯝꯗꯧꯕ ꯏꯁꯦ ꯑꯗꯨ ꯑꯣꯏꯔꯒꯅ ꯉꯥꯏꯕ ꯇꯥꯔꯦꯗꯅ ꯑꯃꯥꯏꯕꯗꯨ ꯌꯥꯎꯔꯕꯗꯤ ꯃꯥꯅ ꯀꯔꯤꯁꯨ ꯇꯧꯔꯛꯄ ꯉꯝꯂꯛꯂꯣꯏ ꯇꯥꯗꯥ ꯊꯕꯛꯁꯤ ꯑꯩꯗꯤ ꯑꯔꯦꯝꯕꯒꯤ ꯌꯥꯎꯔꯨꯕ ꯍꯥꯏꯕꯗꯣ ꯌꯧꯔꯕꯅꯤ ꯁꯥꯟꯅꯔꯤꯕ ꯋꯥꯔꯤ ꯑꯗꯨ ꯇꯥꯕꯗ ꯃꯥꯡꯂꯦꯝ ꯀꯔꯤꯅꯣ ꯒ꯭ꯌꯥꯟꯃꯦꯟ ꯑꯃꯗ ꯇꯥꯔꯝꯗꯦ ꯀꯨꯗ ꯍꯥꯞꯆꯟꯕ ꯃꯤꯑꯣꯏ ꯑꯗꯨꯅ ꯍꯧꯒꯠꯂꯛꯇꯅꯕ ꯖꯣꯂꯤꯅ ꯄꯨꯜꯂꯨ ꯍꯥꯏꯕꯁꯤ ꯇꯥꯕꯗ ꯃꯍꯥꯛꯇꯤ ꯁ꯭ꯋꯥꯏ ꯂꯥꯎꯔꯕꯅꯤ ꯑꯗꯨꯕꯨ ꯃꯍꯥꯛ ꯄꯥꯈꯠꯅ ꯑꯁꯨꯝ ꯊꯧꯔꯛꯄꯅ ꯄꯨꯈ꯭ꯔꯤ ꯑꯗꯨꯒꯤ ꯃꯇꯥꯏꯗ ꯂꯩꯔꯤꯕ ꯂꯝꯕꯤ ꯑꯗꯨꯗ ꯑꯣꯛꯇꯣꯗ ꯊꯧꯖꯤꯜꯂꯛꯄꯅ ꯍꯧꯖꯤꯛꯇꯤ ꯃꯟꯖꯨꯅꯔꯕ ꯌꯨꯝ ꯑꯃ ꯌꯧꯔꯦ ꯌꯨꯝ ꯑꯗꯨ ꯍꯦꯛ ꯌꯧꯕꯒ ꯅꯨꯄꯥ ꯑꯍꯨꯝ ꯑꯗꯨꯅ ꯈꯥꯝꯃꯣ ꯍꯥꯏꯗꯨꯅ ꯒꯥꯔꯤ ꯑꯗꯨ ꯈꯥꯝꯍꯜꯂꯤ ꯃꯁꯤꯗꯒꯤꯗꯤ ꯃꯥꯡꯂꯦꯝꯗ ꯏꯕꯨꯡꯉꯣ ꯑꯁꯤꯕ ꯍꯛꯆꯥꯡ ꯑꯗꯨ ꯑꯩꯈꯣꯏ ꯄꯨꯟꯅ ꯑꯃꯨꯛꯇꯪ ꯊꯥꯡꯒꯠꯃꯤꯟꯅꯁꯤꯅꯦꯀꯣ ꯀꯨꯐꯥꯡ ꯆꯜꯂꯕ ꯄꯣꯠꯅꯤ ꯀꯨ ꯑꯗꯣ ꯑꯣꯛꯇꯣ ꯑꯁꯤꯗ ꯐꯩꯅ ꯍꯦꯛꯇ ꯍꯥꯞꯄꯁꯤ ꯅꯪꯒꯤ ꯁꯤꯠ ꯑꯗꯨꯒꯤ ꯃꯈꯥꯗ ꯑꯗꯨꯒ ꯀꯨ ꯑꯗꯨꯗ ꯑꯩꯈꯣꯏꯅ ꯈꯣꯡꯒ ꯅꯦꯠꯁꯜꯂꯒ ꯁꯤꯠꯁꯤꯡꯗꯨꯗꯅ ꯑꯩꯈꯣꯏꯅ ꯐꯝꯂꯒ ꯑꯗꯨꯗ ꯍꯦꯛꯇ ꯐꯩꯅ ꯄꯨꯈ꯭ꯔꯁꯤꯅꯦꯀꯣ ꯃꯥꯡꯂꯦꯝ ꯋꯥ ꯃꯈꯥ ꯑꯃꯨꯛ ꯇꯥꯔꯨꯗ꯭ꯔꯦ ꯍꯣꯏ ꯍꯥꯏꯕꯁꯤꯗꯪ ꯈꯨꯝꯃꯤ ꯃꯁꯤꯗꯒꯤꯗꯤ ꯃꯈꯣꯏ ꯑꯍꯨꯝ ꯑꯗꯨꯅ ꯃꯥꯡꯂꯦꯝꯕꯨ ꯂꯥꯛꯑꯣ ꯅꯪꯁꯨ ꯈꯔ ꯊꯥꯡꯕ ꯌꯥꯎꯃꯤꯟꯅꯁꯤ ꯍꯥꯏꯗꯨꯅ ꯄꯔꯞ ꯂꯥꯛꯏ ꯃꯁꯤꯗꯒꯤꯗꯤ ꯃꯥꯡꯂꯦꯝ ꯀꯨ ꯑꯗꯨꯒꯤ ꯃꯅꯥꯛꯇ ꯆꯪꯉꯛꯄꯗꯗꯤ ꯀꯅꯥ ꯑꯃꯠꯇ ꯂꯩꯔꯝꯗꯦ ꯀꯔꯤꯒꯨꯝꯕꯗ ꯃꯤ ꯑꯃ ꯁꯤꯔꯕꯗꯤ ꯂꯩꯀꯥꯏ ꯑꯗꯨꯒꯤ ꯃꯤ ꯈꯔꯗꯤ ꯑꯗꯨꯃꯛ ꯇꯤꯟꯐꯝ ꯊꯣꯛꯄꯅꯤ ꯑꯗꯨꯕు ꯀꯅꯥ ꯑꯃꯠꯇ ꯂꯩꯔꯝꯗꯦ ꯀꯨ ꯑꯗꯣ ꯏꯍꯤꯡ ꯍꯤꯡꯅ ꯑꯉꯧꯕ ꯐꯤ ꯑꯃꯅ ꯀꯨꯞꯁꯜꯂꯒ ꯑꯗꯨꯃꯛ ꯂꯩꯔꯝꯃꯤ ꯃꯗꯨ ꯎꯕꯗ ꯃꯥꯡꯂꯦꯝꯗꯤ ꯍꯦꯟꯅ ꯀꯤꯕ ꯍꯥꯏꯕꯗꯣ ꯑꯣꯏꯈ꯭ꯔꯕꯅꯤ ꯃꯁꯤꯗꯒꯤꯗꯤ ꯅꯨꯄꯥ ꯑꯍꯨꯝ ꯑꯗꯨꯅ ꯀꯨ ꯑꯗꯨꯗ ꯀꯨꯞꯁꯜꯂꯤꯕ ꯐꯤ ꯑꯗꯣ ꯇꯞꯅ ꯍꯥꯏꯗꯣꯛꯈ꯭ꯔꯤ ꯑꯗꯨꯗꯨꯒ ꯃꯈꯣꯏꯅ ꯄꯣꯔꯛꯄ ꯌꯣꯠꯂꯤ ꯑꯃꯅ ꯍꯟꯅ ꯌꯦꯠꯁꯟꯗꯨꯅ ꯁꯣ ꯂꯣꯟꯁꯟꯗꯨꯅ ꯀꯤꯁꯜꯂꯤ ꯃꯇꯝ ꯑꯗꯨꯗ ꯃꯥꯡꯂꯦꯝꯅ ꯑꯣꯖꯥꯈꯣꯏ ꯀꯔꯤꯅꯣ ꯀꯨ ꯑꯁꯤꯗꯕꯨ ꯅꯈꯣꯏꯅ ꯌꯣꯠꯂꯤꯅ ꯀꯤꯁꯜꯂꯤꯕꯁꯤꯕꯣ ꯃꯁꯤꯕꯨ ꯇꯧꯍꯩꯕ ꯊꯕꯛꯂꯅꯦ ꯏꯕꯨꯡꯉꯣ ꯅꯪꯅ ꯈꯪꯗꯕꯒꯤꯅꯤꯀꯣ ꯃꯁꯤ ꯍꯣꯔꯦꯟ ꯇꯞꯅ ꯑꯗꯨꯝ ꯈꯪꯂꯛꯂꯒꯅꯤ ꯐꯔꯦ ꯊꯥꯡꯅꯅꯕ ꯇꯧꯁꯤ ꯑꯁꯨꯝꯅ ꯍꯥꯏꯔꯒ ꯃꯥꯡꯂꯦꯝ ꯑꯃꯗꯤ ꯗꯨꯕꯥꯏꯅ ꯀꯨ ꯑꯗꯨꯒꯤ ꯃꯀꯣꯛꯂꯣꯝꯗ ꯄꯥꯏꯔꯤ ꯑꯗꯨꯒ ꯁꯨꯁꯥꯟ ꯑꯃꯗꯤ ꯈꯥꯕꯅ ꯀꯨ ꯑꯗꯨꯒꯤ ꯃꯈꯣꯡꯂꯣꯝꯗ ꯄꯥꯏꯔꯤ ꯑꯗꯨꯗꯨꯒ ꯃꯈꯣꯏꯅ ꯌꯥꯝꯅ ꯋꯥꯅ ꯊꯥꯡꯗꯨꯅ ꯄꯨꯔꯛꯏ ꯑꯗꯨꯝꯅ ꯊꯥꯡꯗꯨꯅ ꯄꯣꯔꯛꯄꯗ ꯀꯨ ꯑꯗꯨꯒꯤ ꯃꯅꯨꯡꯗ ꯀꯅꯥꯒꯨꯝꯕ ꯑꯃꯅ ꯂꯦꯡꯉꯛꯄꯒꯤ ꯁꯥꯎꯍꯨꯝ ꯑꯃ ꯃꯥꯡꯂꯦꯝꯅ ꯐꯪꯉꯤ ꯃꯗꯨ ꯐꯪꯕꯗ ꯃꯥꯡꯂꯦꯝꯅ ꯍꯥꯏꯗꯨꯅ ꯀꯨ ꯑꯗꯣ ꯊꯥꯗꯣꯛꯀꯦ ꯇꯧꯕꯗ ꯀꯨ ꯑꯗꯣ ꯐꯔ ꯍꯥꯏꯔꯤ ꯃꯇꯝ ꯑꯗꯨꯗ ꯃꯈꯣꯏ ꯑꯍꯨꯝꯅ ꯀꯔꯤꯅꯣꯅꯦ ꯏꯕꯨꯡꯉꯣ ꯊꯥꯗꯣꯛꯀꯦ ꯇꯧꯔꯤꯕꯗꯨꯕꯣ ꯂꯨꯝꯗꯕꯅꯤꯗ ꯋꯥꯐꯝ ꯑꯗꯨ ꯇꯥꯕꯗ ꯃꯥꯡꯂꯦꯝꯅ ꯍꯣꯏ ꯑꯣꯖꯥꯈꯣꯏ ꯀꯨ ꯑꯁꯤꯒꯤ ꯃꯅꯨꯡꯗ ꯌꯥꯎꯔꯤꯕꯁꯤꯕꯨ ꯀꯔꯤꯅꯣ ꯂꯦꯡꯕꯒꯨꯝꯁꯨ ꯇꯧꯏ ꯍꯦꯔꯥ ꯏꯕꯨꯡꯉꯣ ꯑꯁꯤꯕꯅꯤꯅꯦ ꯑꯁꯤꯕ ꯆꯦ ꯑꯣꯛꯇꯣꯁꯨ ꯌꯧꯔꯕꯅꯤꯅ ꯊꯥꯡꯒꯠꯅꯕ ꯇꯧꯁꯤꯀꯣ ꯍꯥꯏ ꯑꯁꯨꯝ ꯆꯪꯉꯨ ꯁꯤꯗ ꯊꯝꯃꯒ ꯍꯦꯛꯇ ꯏꯟꯖꯤꯟꯈ꯭ꯔꯁꯤꯅꯦ ꯇꯧꯔꯤꯕꯁꯤꯡ ꯑꯗꯣ ꯃꯥꯡꯂꯦꯝ ꯒ꯭ꯌꯥꯟꯃꯦꯟ ꯑꯃꯠꯇ ꯇꯥꯗꯦ ꯃꯈꯣꯏ ꯑꯍꯨꯝ ꯑꯗꯨꯅ ꯍꯥꯏꯕꯗꯣ ꯑꯗꯨꯃꯛ ꯇꯧꯔꯤ ꯃꯁꯤꯗꯒꯤꯗꯤ ꯑꯁꯤꯕ ꯍꯛꯆꯥꯡ ꯍꯥꯞꯂꯕ ꯀꯨ ꯑꯗꯣ ꯑꯣꯛꯇꯣ ꯑꯗꯨꯒꯤ ꯃꯌꯥꯏꯗ ꯐꯩꯅ ꯊꯝꯂꯤ ꯑꯗꯨꯗꯨꯒ ꯃꯈꯣꯏ ꯑꯍꯨꯝ ꯑꯗꯨꯅ ꯃꯅꯤꯡꯗ ꯐꯝꯂꯒ ꯀꯨ ꯑꯗꯨꯒꯤ ꯃꯊꯛ ꯑꯗꯨꯗ ꯃꯈꯣꯡꯅ ꯌꯥꯝꯅ ꯀꯟꯅ ꯅꯦꯠꯁꯜꯂꯤ ꯃꯁꯤꯗꯒꯤꯗꯤ ꯃꯥꯡꯂꯦꯝꯗ ꯊꯧꯕ ꯍꯧꯔꯣ ꯏꯕꯨꯡꯉꯣ ꯍꯥꯏꯔꯛꯄꯗꯒꯤ ꯑꯣꯛꯇꯣ ꯑꯗꯣ ꯁ꯭ꯇꯥꯔꯠ ꯇꯧꯗꯨꯅ ꯊꯧꯕ ꯍꯧꯔꯛꯂꯤ ꯃꯇꯝꯗꯣ ꯑꯁꯨꯝ ꯊꯦꯡꯊꯈꯤꯕꯅ ꯄꯨꯡ 7 ꯇꯥꯁꯤꯜꯂꯛꯂꯕꯅꯤ ꯃꯝꯕꯅꯁꯨ ꯑꯃꯨꯛ ꯇꯣꯏꯕ ꯂꯣꯏꯔꯕꯅꯤ ꯅꯣꯡꯖꯨ ꯄꯟꯊꯥ ꯑꯣꯏꯕꯅꯔ ꯀꯩꯅꯣ ꯅꯣꯡ ꯃꯪꯁꯤꯜꯂꯛꯂꯤ ꯅꯣꯡ ꯈꯣꯡꯕ ꯑꯃꯗꯤ ꯈꯥꯛꯄ ꯂꯥꯎꯕꯁꯨ ꯇꯧꯔꯛꯂꯕꯅꯤ ꯃꯥꯡꯂꯦꯝ ꯀꯔꯤꯅꯣ ꯉꯁꯤ ꯑꯩꯅ ꯇꯧꯒꯗꯧꯔꯤꯕꯁꯤꯕꯨ ꯃꯪꯗꯅ ꯃꯔꯣꯜ ꯑꯃ ꯇꯨꯡꯗ ꯍꯤꯡꯆꯥꯕꯤ ꯑꯃ ꯐꯝꯃꯝꯃꯤ ꯑꯗꯨꯒ ꯍꯧꯖꯤꯛ ꯇꯧꯔꯤꯕꯁꯤꯅ ꯀꯔꯤꯅೋ ꯑꯣꯟꯊꯣꯛꯄꯅꯤꯗꯀꯣ ꯍꯥꯏꯗꯨꯅ ꯃꯕꯨꯛꯅꯤꯡꯗ ꯈꯟꯖꯔꯤ ꯑꯁꯨꯝ ꯊꯧꯔꯛꯄꯅ ꯍꯧꯖꯤꯛꯇꯤ ꯅꯨꯄꯥ ꯑꯍꯨꯝ ꯑꯗꯨꯅ ꯃꯤ ꯀꯅꯥꯁꯨ ꯆꯠꯅꯗꯕ ꯂꯝꯕꯤ ꯑꯃꯗ ꯈꯨꯗꯣꯝꯕꯤ ꯊꯤꯟꯗꯨꯅ ꯆꯠꯍꯜꯂꯤ ꯍꯥꯏꯔꯤꯕ ꯂꯝꯕꯤ ꯑꯗꯣ ꯆꯤꯡ ꯂꯝꯕꯤꯅꯤ ꯌꯥꯝꯅ ꯁꯨꯛꯏ ꯅꯥꯀꯟꯗ ꯎꯃꯛꯇꯅꯤ ꯁꯨꯛꯂ ꯃꯝꯂꯕ ꯂꯝꯕꯤ ꯑꯗꯨꯗ ꯑꯣꯛꯇꯣ ꯑꯗꯨꯒꯤ ꯄꯤꯛꯂꯕ ꯃꯉꯥꯜ ꯑꯗꯨꯅ ꯂꯝꯕꯤ ꯑꯗꯣ ꯈꯔ ꯃꯈꯩꯗꯤ ꯉꯥꯟꯅꯤ ꯑꯁꯨꯝꯅ ꯉꯥꯜꯂꯕ ꯂꯝꯕꯤ ꯑꯗꯨꯗ ꯊꯧꯔꯛꯏ ꯑꯣꯛꯇꯣ ꯑꯗꯨꯒꯤ ꯃꯃꯥꯡꯒꯤ ꯂꯥꯏꯠ ꯑꯗꯨꯅ ꯉꯥꯜꯂꯤꯕ ꯖꯒꯥ ꯑꯗꯨ ꯈꯛꯇꯅꯤ ꯉꯥꯜꯂꯤꯕ ꯍꯥꯏꯕꯕꯨ ꯅꯥꯛ ꯌꯦꯠ ꯇꯨꯡꯗꯗꯤ ꯃꯝꯕꯒꯤ ꯑꯃꯝꯕ ꯉꯥꯛꯇꯅꯤ ꯎꯁꯤꯡꯅ ꯋꯥꯡꯅ ꯍꯧꯔꯤ ꯃꯇꯝ ꯑꯗꯨꯗ ꯇꯨꯡꯗ ꯐꯝꯂꯤꯕ ꯃꯈꯣꯏ ꯑꯍꯨꯝ ꯑꯗꯨꯅ ꯃꯥꯡꯂꯦꯝꯗ ꯏꯕꯨꯡꯉꯣ ꯅꯪꯒꯤ ꯑꯣꯛꯇꯣ ꯑꯗꯨꯕꯨ ꯈꯔ ꯀꯟꯅ ꯊꯧꯕ ꯌꯥꯗ꯭ꯔꯕ꯭ꯔꯣ ꯄꯨꯡ 9 ꯇꯥꯗ꯭ꯔꯤꯉꯩꯗ ꯑꯇꯣꯞꯄ ꯈꯨꯜ ꯑꯗꯣ ꯌꯧꯒꯗꯕꯅꯤ ꯄꯨꯡ 9 ꯇꯥꯁꯤꯟꯈ꯭ꯔꯕꯗꯤ ꯑꯩꯈꯣꯏꯅ ꯇꯧꯒꯗꯧꯔꯤꯕ ꯊꯕꯛꯁꯦ ꯀꯔꯤꯁꯨ ꯀꯥꯟꯅꯔꯣꯏꯗꯧꯔꯤꯕꯅꯤ ꯑꯗꯨꯅ ꯈꯖꯤꯛꯇꯪ ꯀꯟꯅ ꯊꯧꯕꯤꯌꯨꯅꯦ ꯍꯣꯏ ꯑꯣꯖꯥꯈꯣꯏ ꯒꯥꯔꯤ ꯑꯁꯤꯗ ꯂꯩꯈꯠꯄ ꯌꯥꯕꯒꯤ ꯆꯥꯡꯗꯤ ꯂꯩꯈꯠꯆꯔꯕꯅꯤ
ꯒꯥꯔꯤ ꯑꯁꯤꯅ ꯌꯥꯡꯕꯒꯤ ꯆꯥꯡꯁꯤ ꯈꯔ ꯑꯗꯨꯝ ꯌꯥꯡꯈꯠꯆꯔꯕꯅꯤ ꯍꯥꯏꯔꯤꯕ ꯆꯤꯡ ꯂꯝꯕꯤ ꯑꯣꯏꯕꯁꯤꯗ ꯈꯔ ꯉꯝꯕꯁꯤꯗ ꯒꯥꯔꯤ ꯑꯁꯦ ꯉꯪꯕ ꯈꯔ ꯋꯥꯠꯇꯅ ꯇꯧꯔꯤꯕꯅꯤ ꯑꯣ ꯍꯣꯏꯅꯦ ꯍꯣꯏꯅꯦ ꯊꯧ ꯌꯧꯗꯣꯔꯦ ꯑꯗꯨꯝꯅ ꯍꯥꯏꯔꯛꯄꯗꯨꯗ ꯃꯪꯂꯦꯝ ꯑꯣꯛꯇꯣ ꯑꯗꯣ ꯌꯥꯝꯅ ꯌꯥꯡꯅ ꯉꯪꯈꯠꯇꯨꯅ ꯊꯧꯔꯤꯕꯅꯤ ꯑꯗꯨꯕꯨ ꯃꯈꯣꯏ ꯇꯨꯡꯗ ꯇꯣꯡꯂꯤꯕ ꯑꯗꯨꯅꯗꯤ ꯌꯥꯝꯅ ꯃꯤꯄꯥꯏꯅ ꯌꯥꯝꯅ ꯌꯥꯡꯅ ꯊꯧ ꯍꯥꯏꯕꯁꯤ ꯅꯠꯇꯅ ꯑꯇꯣꯞꯄ ꯋꯥ ꯑꯃꯠꯇ ꯍꯥꯏꯅꯗꯦ ꯑꯗꯨꯃ ꯇꯧꯔꯤꯉꯩ ꯃꯇꯝ ꯍꯧꯖꯤꯛꯇꯤ ꯄꯨꯡ 3 ꯍꯦꯟꯖꯤꯟꯈꯤꯗꯨꯅ 9 ꯇꯥꯁꯜꯂꯛꯂꯤ ꯇꯨꯡꯗ ꯇꯣꯡꯂꯤꯕ ꯃꯈꯣꯏ ꯑꯍꯨꯝꯗꯤ ꯄꯥꯈꯠꯈꯤꯕꯅ ꯂꯣꯏꯅꯔꯕꯅꯤ 9 ꯇꯥꯁꯜꯂꯛꯄ ꯑꯗꯨꯗ ꯃꯇꯝ ꯑꯗꯨꯗ ꯁꯨꯁꯥꯟꯅ ꯗꯥꯗꯥ ꯀꯃꯥꯏ ꯇꯧꯁꯤꯒꯦ ꯄꯨꯡ 9 ꯇꯥꯁꯜꯂꯛꯂꯦ ꯑꯩꯈꯣꯏꯕꯨ ꯑꯁꯤ ꯍꯨꯟꯇꯣꯛꯂꯝꯂꯒ ꯑꯣꯛꯇꯣ ꯗ꯭राꯏꯚꯔ ꯑꯁꯤꯗ ꯃꯐꯝ ꯑꯗꯨ ꯌꯧꯅꯅꯕ ꯊꯤꯜꯂꯨ ꯍꯥꯏꯗꯅ ꯇꯛꯂꯝꯂꯒ ꯑꯩꯈꯣꯏꯕꯨ ꯆꯠꯈ꯭ꯔꯁꯤꯔꯥ ꯑꯩ ꯃꯗꯨ ꯌꯥꯔꯣꯏ ꯐꯠꯇ ꯅꯨꯡꯗ ꯊꯣꯛꯂꯕꯗꯤ ꯑꯩꯈꯣꯏꯁꯨ ꯁꯣꯏꯗꯅ ꯑꯋꯥꯐꯝ ꯇꯥꯒꯗꯧꯔꯤꯕꯅꯤ ꯑꯗꯨꯅꯅꯦ ꯑꯁꯤꯕꯁꯤ ꯑꯩꯈꯣꯏꯅ ꯁꯦꯟꯅꯔꯒ ꯆꯠꯀꯗꯕꯅꯤ ꯑꯁꯣꯝꯅ ꯃꯈꯣꯏꯅ ꯃꯨꯔꯨ ꯋꯥꯔꯤ ꯁꯥꯟꯅꯔꯤꯕꯗꯣ ꯃꯪꯂꯦꯝ ꯅꯥꯁꯣꯟꯅꯅ ꯇꯥꯔꯤꯕꯅꯤ ꯋꯥꯐꯝ ꯑꯗꯨ ꯇꯥꯕꯗ ꯃꯪꯂꯦꯝꯅ ꯒꯥꯔꯤ ꯑꯗꯨ ꯈꯪꯈꯥꯝ ꯈꯥꯝꯃꯤ ꯑꯗꯨꯒ ꯀꯔꯤꯅꯣ ꯑꯣꯖꯥ ꯑꯩꯈꯣꯏꯅ ꯍꯥꯏꯕꯤꯔꯤꯕ ꯃꯌꯥꯝ ꯑꯁꯤꯕꯣ ꯅꯠꯇꯦ ꯑꯩꯅ ꯄꯨꯔꯛꯂꯤꯕꯁꯤꯕꯨ ꯑꯁꯤꯕ ꯍꯛꯆꯥꯡ ꯅꯠꯇꯕ꯭ꯔꯥ ꯅꯠꯇ꯭ꯔꯒꯅ ꯀꯔꯤꯅꯣ ꯁꯤꯕꯣ ꯑꯩ ꯍꯥꯡꯗꯣꯛꯂꯒ ꯌꯦꯡꯒꯅꯤ ꯏꯕꯨꯡꯉꯣ ꯁꯥꯎꯒꯅꯨ ꯅꯪꯅ ꯑꯗꯨꯝ ꯇꯧꯔꯕꯗꯤꯅꯦ ꯑꯩꯈꯣꯏꯅ ꯇꯧꯒꯗꯧꯔꯤꯕꯁꯤꯡ ꯑꯁꯤ ꯂꯣꯏꯅ ꯃꯥꯡꯖꯔꯒꯗꯧꯕꯅꯤ ꯑꯁꯦꯡꯕꯒꯤꯅꯤ ꯄꯨꯔꯛꯂꯤꯕꯁꯤ ꯑꯁꯤꯕ ꯍꯛꯆꯥꯡꯅꯤ ꯑꯗꯨꯕꯨ ꯃꯁꯦ ꯑꯆꯝꯕ ꯑꯁꯤꯕ ꯍꯛꯆꯥꯡ ꯑꯃꯗꯤ ꯅꯠꯇꯦ ꯃꯥꯏꯕꯅꯤ ꯍꯥꯏꯔꯦꯗꯅ ꯃꯔꯝ ꯑꯗꯨꯅꯅꯦ ꯅꯪ ꯃꯁꯤꯗ ꯃꯈꯥ ꯇꯥꯔꯒꯅꯨ ꯑꯗꯨꯒ ꯀꯔꯤꯒꯤꯅꯣ ꯑꯣꯖꯥ ꯑꯩꯈꯣꯏꯅ ꯑꯁꯤꯕ ꯍꯛꯆꯥꯡꯁꯤ ꯍꯨꯟꯇꯣꯛꯂꯝꯂꯒ ꯑꯩꯕꯨ ꯃꯐꯝ ꯑꯁꯤ ꯊꯅꯝꯒꯅꯤ ꯍꯥꯏꯔꯤꯕꯗꯨ ꯀꯔꯤꯅꯣ ꯍꯦꯔꯥ ꯃꯗꯨꯃ ꯆꯨꯝꯅ ꯁꯨꯝ ꯍꯥꯏꯅꯕꯒꯤ ꯋꯥꯅꯤ ꯁꯦ ꯊꯧꯅꯕ ꯇꯧꯔꯁꯤ ꯌꯥꯔꯣꯏ ꯑꯩ ꯊꯧꯕ ꯉꯝꯃꯔꯣꯏ ꯊꯧꯁꯦ ꯍꯥꯏꯔꯒꯅ ꯅꯈꯣꯏ ꯑꯍꯨꯝꯒꯤ ꯃꯅꯨꯡꯗ ꯑꯃꯗꯤ ꯑꯩꯒ ꯄꯨꯟꯅ ꯐꯝꯃꯤꯟꯅꯒꯗꯕꯅꯤ ꯅꯈꯣꯏꯅ ꯇꯨꯡꯗꯒꯤ ꯆꯣꯡꯊꯍꯧꯔꯕꯗꯤ ꯑꯩꯗꯅꯤ ꯃꯥꯡꯖꯒꯗꯧꯔꯤꯕ ꯈꯥꯕ ꯅꯪ ꯃꯃꯥꯡꯗ ꯇꯣꯡꯃꯤꯟꯅꯔꯨꯔꯣ ꯑꯗꯨꯝꯅ ꯍꯥꯏꯔꯛꯄꯗꯨꯗ ꯈꯥꯕ ꯍꯣꯏ ꯍꯥꯏꯗꯨꯅ ꯃꯪꯂꯦꯝꯒ ꯄꯨꯟꯅ ꯐꯝꯃꯤꯟꯅꯔꯤ ꯑꯗꯨꯒ ꯒꯥꯔꯤ ꯑꯗꯣ ꯑꯃꯨꯛ ꯊꯧꯕ ꯍꯧꯔꯛꯏ ꯑꯁꯣꯝꯅ ꯇꯧꯅꯔꯤꯉꯩ ꯍꯧꯖꯤꯛꯇꯤ ꯄꯨꯡ 9 ꯈꯔ ꯍꯦꯟꯖꯤꯟꯗꯨꯅ ꯂꯩꯔꯝꯂꯤ ꯃꯈꯣꯏ ꯑꯍꯨꯝꯗꯣ ꯋꯥ ꯑꯃꯠꯇ ꯉꯥꯡꯉꯗꯤ ꯀꯨ ꯑꯗꯨꯗ ꯐꯂꯞ ꯌꯦꯡꯗꯨꯅ ꯂꯩꯔꯤ ꯃꯪꯂꯦꯝꯁꯨ ꯃꯈꯣꯏ ꯑꯍꯨꯝꯅ ꯇꯧꯔꯤꯕꯗꯣ ꯈꯪꯂꯤꯕꯅꯤ ꯃꯔꯝ ꯑꯗꯨꯅ ꯃꯍꯥꯛꯁꯨ ꯀꯨ ꯑꯗꯨꯗ ꯀꯔꯤ ꯇꯧꯔꯛꯀꯗꯧꯔꯤꯕꯅꯣ ꯍꯥꯏꯗꯨꯅ ꯃꯍꯥꯛꯁꯨ ꯍꯥꯏꯐꯦꯠꯇꯤ ꯌꯦꯡꯉꯤ ꯑꯗꯨꯒ ꯃꯈꯣꯏ ꯑꯍꯨꯝꯗꯁꯨ ꯑꯃꯨꯛ ꯌꯦꯡꯉꯤ ꯃꯈꯣꯏ ꯑꯍꯨꯝ ꯑꯗꯨꯗꯤ ꯃꯪꯂꯦꯝꯗꯕꯨ ꯊꯣꯏꯅ ꯌꯦꯡꯂꯨꯗ꯭ꯔꯤ ꯀꯨ ꯑꯗꯨꯗ ꯃꯃꯤꯠ ꯑꯗꯣ ꯁꯪꯇ꯭ꯔꯤꯛ ꯌꯦꯡꯗꯨꯅ ꯂꯩꯔꯤ ꯑꯗꯨꯃ ꯇꯧꯔꯤꯉꯩ ꯇꯥꯟꯖꯥ ꯑꯗꯨꯗ ꯑꯣꯛꯇꯣ ꯑꯗꯨꯒꯤ ꯃꯅꯤꯡꯗ ꯀꯅꯥꯒꯨꯝꯕ ꯑꯃꯅ ꯌꯥꯟꯗꯨꯅ ꯆꯤꯡꯕꯒꯨꯝ ꯑꯣꯛꯇꯣ ꯑꯗꯣ ꯊꯧꯕꯗ ꯃꯪꯉꯝ ꯁꯥꯟꯗ꯭ꯔꯤ ꯃꯇꯝ ꯑꯗꯨꯗ ꯃꯪꯂꯦꯝꯅ ꯑꯣꯛꯇꯣꯒꯤ ꯃꯅꯤꯡꯗ ꯀꯔꯤꯒꯨꯝꯕ ꯑꯃ ꯄꯟꯕ ꯃꯥꯜꯂꯤ ꯑꯃꯨꯛꯇ ꯂꯩꯊꯔꯒ ꯌꯦꯡꯉꯨ ꯍꯥꯏꯔꯛꯏ ꯋꯥꯐꯝ ꯑꯗꯨ ꯇꯥꯕꯗ ꯗꯕꯥꯏꯅ ꯁꯨꯁꯥꯟ ꯅꯪ ꯑꯝꯇꯪ ꯌꯦꯡꯉꯨ ꯍꯩ ꯀꯩꯅꯣꯅꯦ ꯇꯥꯗ ꯑꯩꯉꯣꯟꯗ ꯍꯦꯛꯇ ꯑꯣꯟꯁꯤꯟꯕꯤꯔꯛꯏꯁꯤꯕꯣ ꯑꯣꯛꯇꯣꯒꯤ ꯃꯅꯤꯡꯗ ꯊꯣꯡꯅꯥꯎ ꯃꯆꯥ ꯑꯃ ꯌꯥꯎꯔꯤꯕꯁꯤꯗꯤ ꯃꯁꯤꯗ ꯍꯦꯛꯇ ꯌꯦꯡꯁꯤ ꯑꯁꯨꯝꯅ ꯍꯥꯏꯔꯒ ꯁꯨꯁꯥꯟꯅ ꯁꯤꯠ ꯑꯗꯨꯗ ꯈꯨꯔꯨꯅ ꯉꯥꯈꯠꯂꯒ ꯃꯍꯥꯛꯅ ꯍꯧꯒꯠꯂꯛꯂꯒ ꯑꯣꯛꯇꯣ ꯑꯗꯨꯒꯤ ꯃꯅꯤꯡꯗ ꯀꯔꯤ ꯂꯩꯕꯒꯦ ꯍꯥꯏꯗꯨꯅ ꯌꯦꯡꯉꯛꯏ ꯑꯗꯨꯝꯅ ꯌꯦꯡꯉꯛꯄꯗꯗꯤ ꯑꯣꯛꯇꯣ ꯑꯗꯨꯗ ꯀꯅꯥꯝꯇꯅ ꯌꯥꯟꯕ ꯎꯈꯤꯗꯦ ꯃꯗꯨꯗ ꯁꯨꯁꯥꯟꯅ ꯏꯕꯨꯡꯉꯣ ꯃꯅꯤꯡꯗꯗꯤ ꯀꯅꯥ ꯑꯃꯠꯇ ꯌꯥꯟꯗꯦꯗ ꯅꯪꯒꯤ ꯑꯣꯛꯇꯣ ꯑꯗꯨꯅ ꯋꯦꯠ ꯂꯨꯝꯊꯔꯛꯄ ꯑꯣꯏꯔꯝꯒꯅꯤ ꯅꯠꯇ꯭ꯔꯒꯅ ꯀꯨꯏꯅ ꯁꯥꯡꯅ ꯊꯧꯔꯛꯄ ꯑꯁꯤꯗ ꯃꯄꯥꯡꯒꯜ ꯍꯟꯊꯔꯛꯄ ꯑꯣꯏꯔꯝꯕꯁꯨ ꯌꯥꯏ ꯍꯦꯔꯥ ꯑꯣꯖꯥꯈꯣꯏ ꯑꯩꯁꯦ ꯑꯣꯇꯣꯁꯦ ꯆꯍꯤ 5-6 ꯊꯧꯔꯛꯂꯕꯅꯤ ꯉꯁꯤꯒꯤ ꯑꯁꯤꯒꯨꯝꯅ ꯑꯃꯨꯛꯀ ꯇꯧꯁꯤ ꯍꯥꯏꯕ ꯇꯥꯔꯦ ꯐꯔꯦ ꯑꯩꯅ ꯊꯣꯛꯄ ꯉꯝꯃꯅꯕ ꯊꯧꯖꯔꯒꯦ ꯑꯁꯨꯝꯅ ꯍꯥꯏꯔꯒ ꯃꯪꯂꯦꯝꯅ ꯑꯣꯇꯣ ꯑꯗꯣ ꯌꯥꯡꯅ ꯑꯁꯨꯃꯛ ꯊꯧꯔꯛꯏ ꯍꯟꯗꯛꯃꯨꯛ ꯌꯥꯡꯅ ꯊꯧꯔꯛꯄ ꯑꯗꯨꯗ ꯑꯣꯇꯣ ꯑꯗꯨꯒꯤ ꯆꯀꯥ ꯑꯗꯣ ꯁꯤꯜꯂꯒ ꯆꯠꯄꯒꯨꯝ ꯒꯥꯔꯤ ꯑꯗꯣ ꯏꯌꯥꯡꯂꯝꯗꯦ ꯑꯗꯨꯒ ꯈꯪꯆꯦꯟ ꯆꯦꯟꯕꯒꯨꯝ ꯇꯧꯏ ꯃꯇꯝ ꯑꯗꯨꯗ ꯃꯪꯂꯦꯝꯅ ꯃꯅꯤꯡꯒꯤ ꯆꯀꯥ ꯑꯗꯨꯗ ꯃꯍꯥꯛꯅ ꯊꯧꯅ ꯆꯦꯞꯊꯔꯒ ꯀꯔꯤꯅꯣꯅꯦ ꯆꯀꯥꯁꯤꯕꯣ ꯈꯪꯆꯦꯠ ꯁꯤꯜꯂꯤꯕꯁꯤꯕꯣ ꯍꯥꯏꯗꯨꯅ ꯌꯦꯡꯉꯛꯄꯗꯗꯤ ꯆꯀꯥ ꯑꯗꯨꯗ ꯀꯔꯤꯅꯣ ꯈꯪꯗꯕ ꯑꯃꯨꯕ ꯃꯌꯨꯝ ꯑꯃ ꯌꯣꯝꯁꯤꯜꯂꯒ ꯅꯞꯇꯨꯅ ꯂꯩꯔꯤꯕꯗꯨ ꯎꯔꯤ ꯃꯗꯨ ꯎꯔꯨꯕꯗꯒꯤꯗꯤ ꯃꯪꯂꯦꯝ ꯒꯥꯔꯤ ꯑꯗꯣ ꯆꯞ ꯂꯥꯎꯅ ꯈꯥꯝꯃꯤ ꯑꯗꯨꯒ ꯃꯍꯥꯛꯅ ꯃꯈꯣꯏ ꯑꯍꯨꯝꯗ ꯃꯅꯤꯡꯒꯤ ꯆꯀꯥꯗ ꯑꯃꯨꯕ ꯑꯃ ꯌꯦꯠꯁꯟꯗꯨꯅ ꯂꯩꯔꯤ ꯍꯥꯏꯔꯛꯈꯤ ꯋꯥꯐꯝ ꯑꯗꯨ ꯇꯥꯕꯗ ꯃꯈꯣꯏ ꯑꯍꯨꯝꯁꯨ ꯈꯪꯄ꯭ꯔꯦꯛ ꯈꯪꯗꯨꯅ ꯒꯥꯔꯤ ꯑꯗꯨꯗꯒꯤ ꯐꯟ ꯆꯣꯡꯊꯔꯒ ꯌꯦꯡꯂꯛꯄꯗꯗꯤ ꯀꯔꯤ ꯑꯃꯠꯇ ꯌꯦꯠꯁꯜꯂꯝꯗꯦ ꯑꯗꯨꯒ ꯃꯪꯂꯦꯝꯅ ꯒꯥꯔꯤ ꯑꯗꯨ ꯈꯥꯝꯂꯒ ꯀꯨꯝꯊꯔꯛꯇꯨꯅ ꯌꯦꯡꯂꯛꯄꯗꯗꯤ ꯀꯔꯤ ꯑꯃꯠꯇ ꯌꯦꯠꯁꯜꯂꯝꯗꯦ ꯃꯇꯝ ꯑꯗꯨꯗ ꯃꯈꯣꯏ ꯑꯍꯨꯝꯅ ꯏꯕꯨꯡꯉꯣ ꯑꯁꯦꯡꯕꯒꯤ ꯆꯀꯥ ꯑꯁꯤꯗ ꯑꯃꯨꯕ ꯃꯁꯛ ꯑꯃ ꯌꯦꯠꯁꯟꯗꯨꯅ ꯂꯩꯔꯝꯕ꯭ꯔꯥꯅꯦ ꯍꯣꯏ ꯑꯣꯖꯥ ꯑꯩꯅ ꯍꯧꯖꯤꯛ ꯌꯦꯡꯕ ꯃꯇꯝꯗ ꯑꯃꯨꯕ ꯃꯌꯨꯝ ꯑꯃ ꯌꯣꯝꯁꯤꯜꯂꯒ ꯆꯀꯥꯁꯤ ꯐꯥꯕꯒꯨꯝ ꯇꯧꯗꯨꯅ ꯂꯩꯔꯝꯂꯤꯕꯅꯤ ꯍꯣꯏ ꯃꯗꯨ ꯁ꯭ꯋꯥꯏ ꯌꯧꯔꯛꯂꯕ ꯆꯠꯂꯣ ꯈꯪꯗꯦꯗ ꯇꯥꯗ ꯈꯔ ꯊꯨꯅ ꯆꯠꯅꯕ ꯇꯧꯁꯤ ꯏꯕꯨꯡꯉꯣ ꯆꯠꯂꯣ ꯈꯔ ꯊꯨꯅ ꯆꯠꯅꯕ ꯇꯧꯁꯤ ꯑꯣꯖꯥ ꯈꯣꯏ ꯑꯁꯦꯡꯕꯗꯨ ꯑꯃꯨꯛꯇ ꯑꯩꯉꯣꯟꯗ ꯍꯥꯏꯕꯤꯌꯨ ꯑꯩ ꯒ꯭ꯌꯥꯟ ꯑꯃꯇ ꯇꯥꯗ꯭ꯔꯦ ꯀꯔꯤ ꯇꯧꯒꯗꯕꯅꯣ ꯍꯥꯏꯕꯁꯨ ꯑꯩ ꯑꯃꯠꯇ ꯈꯪꯗ꯭ꯔꯦ ꯑꯁꯦꯡꯕꯗꯨ ꯍꯥꯏꯗꯣꯛꯄꯤꯕ ꯇꯥꯔꯒꯗꯤ ꯑꯩꯁꯨ ꯑꯉꯝꯕ ꯊꯥꯛꯇ ꯍꯣꯠꯅꯖꯒꯦ ꯑꯗꯨꯝꯅ ꯍꯥꯏꯔꯛꯄ ꯑꯗꯨꯗ ꯃꯅꯥꯛꯇ ꯐꯝꯂꯤꯕ ꯈꯥꯕꯅ
ꯁꯨꯝꯗꯧꯕꯅꯤ ꯑꯩꯈꯣꯏꯒꯤ ꯈꯨꯜ ꯑꯗꯨꯗ ꯕ꯭ꯂꯦꯛ ꯃꯦꯖꯤꯛ ꯇꯧꯕ ꯍꯥꯏꯕꯗꯤ ꯇꯤꯟꯃꯨ ꯂꯥꯏꯃꯨ ꯁꯥꯟꯅꯕ ꯑꯃꯥꯏꯕ ꯑꯃ ꯂꯩꯔꯝꯃꯤ ꯍꯥꯏꯔꯤꯕ ꯑꯃꯥꯏꯕ ꯑꯗꯨꯅ ꯁꯥꯟꯅꯕ ꯂꯥꯏꯆꯤ ꯐꯠꯇꯕꯒꯤ ꯐꯠꯇꯕ ꯉꯥꯛꯇꯅꯤ ꯃꯁꯤꯗꯒꯤꯗꯤ ꯑꯩꯈꯣꯏ ꯑꯍꯨꯝꯅꯁꯨ ꯍꯥꯏꯔꯤꯕ ꯑꯃꯥꯏꯕ ꯑꯗꯨꯗ ꯃꯇꯦꯡ ꯑꯃ ꯅꯤꯖꯈꯤ ꯃꯗꯨꯗꯤ ꯇꯨ ꯑꯁꯤꯒꯤ ꯃꯇꯥꯏꯗ ꯐꯝꯂꯤꯕ ꯅꯨꯄꯥ ꯑꯁꯤ ꯃꯁꯤ ꯗꯕꯥꯏ ꯀꯧꯕꯅꯤ ꯃꯍꯥꯛꯀꯤ ꯃꯌꯨꯝꯗ ꯐꯠꯇ꯭ꯔꯕ ꯇꯤꯟꯃꯨ ꯂꯩꯃꯨ ꯃꯌꯥꯝ ꯑꯃ ꯂꯩꯕꯗꯒꯤ ꯃꯗꯨ ꯑꯃꯨꯛꯇ ꯇꯥꯟꯊꯣꯛꯄꯤꯌꯣꯗꯅ ꯍꯥꯏꯔꯨꯕꯅꯤ ꯃꯁꯤꯗꯒꯤꯗꯤ ꯑꯃꯥꯏꯕ ꯑꯗꯨꯅꯁꯨ ꯍꯣꯏ ꯍꯥꯏꯗꯨꯅ ꯇꯥꯟꯊꯣꯛꯄ ꯂꯥꯛꯈꯤ ꯑꯗꯨꯕꯨ ꯍꯦꯟꯅ ꯉꯛꯂꯤꯕꯗꯤ ꯌꯨꯝ ꯑꯗꯨꯗ ꯂꯩꯔꯝꯃꯤꯕ ꯍꯥꯏꯕꯗꯤ ꯗꯕꯥꯏꯒꯤ ꯌꯨꯝꯗ ꯂꯩꯔꯝꯂꯤꯕ ꯇꯤꯟꯃꯨ ꯐꯠꯇꯕ ꯂꯥꯏꯕꯛ ꯐꯠꯇꯕ ꯃꯌꯥꯝ ꯑꯗꯨꯅ ꯑꯃꯥꯏꯕꯗꯨ ꯑꯣꯏꯅ ꯅꯝꯗꯨꯅ ꯍꯥꯠꯈꯤ ꯃꯁꯤꯗꯒꯤꯗꯤ ꯑꯃꯥꯏꯕ ꯑꯗꯨꯗ ꯐꯠꯇ꯭ꯔꯕ ꯇꯤꯟꯃꯨ ꯂꯩꯃꯨ ꯃꯌꯥꯝ ꯑꯗꯣ ꯂꯣꯏꯅ ꯆꯪꯈ꯭ꯔꯦ ꯑꯩꯈꯣꯏ ꯑꯍꯨꯝꯁꯨ खरदी अमायब हईब कांगुनी यामना कन्ना हईबदी नती अदुबु अमायब अदुना सानरमलिब फत्रब लाइसिंग अदुदी अमायब मसादा चंख्रबनीना महाक असे यामा साथीबा बुट ओय लाई ओय तौबा ओलकदौरिबनी मरुद नतना महाकी मसा पुनमक असे मचेत मचेत चखाइबगुम यामना कीरब सक्तम अमदा ओलकले मुसिन मुसनख्रे चाइरों कोपसनख्रे ममित अदुसुने कुचित कुसनख्रे मरुद नतना मकुट मसा पुनमक सरु सरांगुमना लोइनमक खुइजनख्रबनी अदुम तौरपदगिदी अखोइना कियदुना कु असिदने यामना सेक्सिनना हापना थमलेबनी मसिदगिदी अखोइना करि तौसिके हाइदुना अखंग अहि ओजा अमाइबा मतना जब मतमदा ओजा अमाइबादुना मागी मनाक्ता पुरकलो अदुगा मथौ मंगम तौसि हाइरपदगी अखोइसि अमाइबा अदुगी मनाक्तमना चटलिबनी वफम अदु ताबदा मंगलेम मसा अदो कीबना लोइरी बुटप्रेट नमदुना हाटखि मियो यमना खुदक्ता जरा जरा कंसिलकपा हाइबसिदी महान अमुता ताखिजिबा वारिनी मांगलेम असुम थोरमबदगी महा किरकलदुना गाड़ी अदो खामी मतम अदुदा मखोय अहुमना करिगिरोनि इबुंगा नंना गाड़ी अदुबु मतंग जतम चादना पखामता खामबदुबो नंना अदुम तरुबदि अखोयना मतौ क्रमना अमाइबा अदुगी युम जौबन ngमगदरिबनो थौना बतौरो असुमना हारकपदा मांगलेमना ओजा अहुम नुना लिरु वारिसे आई कीबना लोरी अखोयना थौरिबसे चिंगनुंगनि मरम अदुना असिबा चांगदो स्वाइदा हुदुकलमनसी अदुगा अखोय युम युमदा हनखिबदा फनी इबुंगो मदो ओइथोक्तबनी हौजिक पुंग बारो तसिनख्रबदी असिबा हक्चांग असे कु असि फकाइदुना सोदना थोरगनी महांग थोरदबदी अखोय हिंबगी वालाइत्रे मरमदुना खर थुंना अमुक्ता ओजादुकी मना जोंगनबा थोबियु केदोरगे अदो ओजा खोय अमाइबा अदुगी मना जौगदबदी कया वालिबगे यामद्रे इबुंगो सिदगे असुम चटलगने खुंगंग अमा लांथोकलगा अदुमक जौरगनी पुंग 10 हुक ताबदाइदा सोदन जौरगनी को असुमना हाइनरिङै हौजिकती नोंसु कन्ना चुसल्लक्ले नोंग चुरक्लबरिना हौजिकती मांगलेमसु मखोइना हारि मफम बदो यौनबा चटलगा महाकसु मतिक चाबा सिनफम लौरबगी तुंगदा मयुमदा हनखिबना फरनी खलदुना मफम अदु यौनबा महाक यामना यांगना थरक्ले असुमना गाड़ी अदो यांगना असुम थरक्पदा हौजिक कु अदो थक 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 नोंबगुम तौरई कु अदुगी मनुंगदि यावरिबा अदुना कु अदो नोमलक्पा अमदि दोम दोम फुरक्पा अदुदा मखोय अहुमदि पाखतखिबना अमुक्तोइबा लाउना खलई मांगलेमसु यामना कन्ना लाउखली मतमदुदा दबाइना हाय हाय नखोय किबा यादे गाड़ी अदो यांग अदुमक थौ अखोय नेसनदुना थमगेको असुमना हायरगा कु अदुबु नेसनदुना थाबी अदुबु नेसनदुना थमलबा फावबदा कु अदो फकाइनबा होनरक्ले अदुमा तौरपा अदुददी मखोय अहुमदि अमुक्तोइबा किनबदा लोइरबनी मतमदुदा मांगलेमना मथमोइदा खल्ली करसु लेतबा लाइमु खरा चंगदबा अमाइबा असिना मखोयदा असुयमना तमथिरिबा अमदि मखोयना लाइमु चंगदबा अमाइबा असिबु असुयमना किरिबासी अमाइबा असिना करिगुंबा खरदी तौबंगमि हाइबसे मखोयना सोदना खंगलमगनी अदुगा मखोयना अमाइबा अमा लैखिदबा सरु सरांग ओनबा मखै कंसिलिबा अमाइबा अदुगी तौबंगमबा मतिक मयाय अदो मखोयना खंगबना मखोयना का हेना किरिबनी होय आइसु किबबुदि की अदुबु मागी तौबंगमबा शक्ति अदो खंगतबनिना थोयना की बाइबदि ओइदि मसिदि मखोयना मनुंगदा अरुणबा वारी अमा लैरे करिगुनो मखोयना अरुणबा वारी अदो अइमोदा हाइदोक्त्रिबसिबो असुमना खनबा याबा खल्लबगे तुंगदा मंगलेमना मखोयदा हाइरई नखोयना अइमोदा हारिबसिंग अदो चुमलंबा याय अदुबु करिगुम वफम अमदि नखोयना लोसनदुना थमी असेंग वफमदो अइमोदा हाइदोक्पियो अदुमना मंगलेमना हाइरकपदुदा सुसानना यानना सावना हाइरई हौजिक नंगना पुरिबसे हियांग थौबनी नंग मदु कीदबरो हागिना लौरकपददि मंगलेम अमुक्तोइबा स्वाइ लाउख्री हियांग थौबा हाइबसिदि महागना वारीदा कईदा पंक्ता ताबगी वानी अदुबु ngasi महागना कुदा हापसंदुना महाग मसामकी गाड़ीदा हापना पुरी हाइबसि खंगलकपदा महाग अमुक्तोइबा बिपाइ थबाइरे मतमदुदा मखोय अहुमना नंगना अमाइबा अदुगे मनाक्तामना यामना थुना पुदबा तारगति हियांग थौबा से हौकलक्तुना अखोइबु सेगाइदुना सोदना हाटखरगनी मरुदा नतना अखोइगी मरी मता यामना नुक्सिजबा मी मखै महागना
loina ma halakadoribani mahakti mangba sungami paiba sungami maram aduna yama thuna chalhoro haiduna manglem da hairakpadagi manglem gari ado lekhatuna yama yang jawanda pa honari aduga yumda lehoriba magi nupi adu busu ningsingduna kappa haurakli adu mahak auto thobudi lepanati nongsu yamna kanna tari khakpa lawsu lepti asumna khakpa lawa hek tawbaga ku manung adu yauriba aduna ku ado phakai da bugum yamna kanna phuba haurakli aduga yamna kiba makul amada ngangduna su kainu khrasu hairi khonjal sing adu tarubada dabai susan amadi khaba makoisu kibna loinarabani asumna tawringi matamadu ta auto adu ki mathakta karigumba ama bom launa tasalai aduma torokpadu ta manglem khangpek khangduna mamai ado fere hai aduma tawbadu ta ku ado auto adu dagi tahori aduga auto adu su septuna longkhrai lambina ga nong tabagi nanbaga auto adu na mamai chumangam dabadagi phara hairakpa adu ta ku ado auto dagi nantha hore aduga auto adu su longlaba adu dati mukoi ahum do amutoi ba pakhanabna loiri manglem su kimang kibana makoi ahum ke manakta chenselli masidagi di makoi na ku ado kadai chakhrage auto ado inkhatuna ku adu ta kapa u haiduna auto ado makoi ahum mari changtuna inkhatli araduga auto adu ge light to makoi da koilai leduna kaplaga kadai da laikhre haiduna jingakpadati ku ado lambi gi mapan amada hauba u amada thengjinduna ngaktuna leiramlei madu ubada makoi mari aduna parap chensellaga ku adu de jingai matamadu ta ku adu da upsallaga leirami masidagi di makoi no ku adu upsaliba adu longthoktuna kari no tawriba sibo haiduna yingrubadadi ku adu phakaiduna kanagumba ama chatkhibagi mawongda hodrong leiramlei madu ubadagi di manglem amadi dabai susan amadi khaba makoi ahum kanna laukhatlaga haujikti makoi mafapadu thadoktuna chalorasi natrabadi ku asidagi nanthokhraba hiyanga thoba aduna makoi maribu segaiduna hatkiba tare haiduna launarei tanja aduda dabaina madumna tawba khak yaroi maramaduna ku asa hapsinduna ikoi oza amaiba adugi manakta yamna thuna chattapa yararoi hairakpadagi makoi mari aduna ku ado amukhanna auto adu da thangkatle aradoga auto ado yamna yakna thoba hori adumna thoba horakpada ku adugi manungda karigumba amana dong thinbugum torokle aduga ku adudagi phakaiduna chakhinaba honarei adumna torokpa adu ta dabai susan amati khabadi amuk toiba humangana pi kangi kibna suloiri aduga ngakpana su thenglei matamatu ta khabana karino ngasai ku asi phakairaga chakhibagi segairaga jaga am lerambaduda mahak chakhidu malini mungda dumak chawraga leidi malini adumna hairakpada dabaina ngaikho mahak se segairaga thupa ngamdabadagi manungda hojikso dumak chawraga leiba mali aikoina ngasai pakhatna ku ado thanga matamda aikoina ku adu kayamu yamna lumbaga haibado karimata khanghaudre aduna aikoi yamna thuna punaba tawsi ibungo gari do khara yanga thoi ibungo adumna hairakpada manglemna hoi haiduna gari ado yanga dumak thori tanja adu paktada ku adu ki phakaiduna leiriba jaga ahoba adu dagidi makhut isang sangba ipa paba musin musallaba khujin adu su yamna sauraba yengbada yamna kiraba khut ama ku adu gi ahoba adu gi lithorakle aduga ku adu ki pulliba joli singado phakaina ba thadatna ba yamna kanna honaribado makhoina uri khut aduna koilam lanakpa adu ubada haujikti dabai susan khaba amadi manglem ki khibuna yamna kanna laukhatli matamadu ta susanna tinturli makut adu ta makhongna yamna kanna chabet netli adumna tawruba adu ta ku adu ki manungta yamna kiraba khonjal amada yamna hauna lauri aduga makut adu ku adu ki manungta thinglinkhre ahoba ado phanayam launa horabani ahoba adudagi migi makok manba musin muba karino khangdaba ilang sulangba polama likhat anaba yamna kanna honarei madu ubodagi di susanna makok likhallagle yengu haiduna mahana amuka sumakhongna kauthabada mahaki makhong ado ku adugi ahoba aduda butlauna hek changki adumna changki baduda susan yamna pakhatna ku adudagi satokna ba honaki adumna tawba aduda ku adugi manunglomda kanagumba aman makhong ado paiduna yankibagum yamna kanna yankri susan arimpagi kauksaluba haibaduni mahak makhong ado sakatnaba honabata yamna waki masidagi di khaba amadi dabaina makhong ado singkatnaba yamna kanna honaki ku aduda netuna namduna singkhatpadati magi makhong ado karigumba amanna khotkibagum yamna sangna mami tadun leiramli aduga isu yamna thokli matamadu dabaina makhongdagi sintharakpa i ado mahaki fruit ado sat segai do lokthok laga sat launa yasalli
ꯀꯔꯤꯒꯨꯝꯕ ꯏ ꯑꯗꯨꯅ ꯀꯨ ꯑꯗꯨꯒꯤ ꯃꯅꯨꯡꯗ ꯍꯦꯛ ꯇꯥꯈ꯭ꯔꯕꯗꯤ ꯃꯅꯨꯡꯗ ꯂꯩꯔꯤꯕ ꯑꯗꯣ ꯍꯦꯟꯅ ꯄꯥꯡꯒꯜ ꯀꯟꯈꯠꯂꯛꯀꯗꯧꯔꯤꯕꯅꯤ ꯇꯧꯔꯤꯕꯁꯤꯡ ꯑꯗꯨꯗ ꯃꯪꯂꯦꯝ ꯀꯤꯈꯤꯕꯅ ꯃꯍꯥꯛ ꯃꯁꯥ ꯑꯁꯦ ꯃꯪꯂꯦꯝ ꯀꯧꯏ ꯍꯥꯏꯕ ꯐꯥꯎꯕ ꯀꯥꯎꯊꯣꯛꯈ꯭ꯔꯤ ꯃꯇꯝ ꯑꯗꯨꯗ ꯃꯪꯂꯦꯝꯅ ꯑꯩꯅ ꯊꯧꯔꯤꯕꯁꯦ ꯀꯌꯥꯝ ꯁꯥꯡꯅ ꯊꯧꯒꯗꯕꯅꯣ ꯑꯩ ꯀꯤꯕꯅ ꯂꯣꯏꯔꯦ ꯑꯣꯇꯣ ꯑꯁꯦ ꯅꯈꯣꯏ ꯂꯧꯍꯧꯔꯣ ꯑꯗꯨꯒ ꯅꯈꯣꯏꯅ ꯊꯣꯛꯄ ꯆꯠꯈ꯭ꯔꯣ ꯑꯩ ꯃꯐꯝ ꯑꯁꯤꯗ ꯂꯩꯍꯧꯔꯒꯦ ꯍꯥꯏꯔꯤ ꯋꯥꯐꯝ ꯑꯗꯨ ꯇꯥꯕꯗ ꯗꯕꯥꯏ ꯁꯨꯁꯥꯟ ꯑꯃꯗꯤ ꯈꯥꯕꯅ ꯑꯩꯈꯣꯏꯗꯤ ꯑꯣꯇꯣ ꯊꯧꯕ ꯍꯩꯇꯦ ꯃꯔꯝ ꯑꯗꯨꯅ ꯅꯍꯥꯛ ꯁꯣꯏꯗꯅ ꯑꯣꯇꯣ ꯑꯁꯦ ꯊꯧꯒꯗꯕꯅꯤ ꯍꯥꯏꯗꯨꯅ ꯅꯝꯗꯨꯅ ꯃꯪꯂꯦꯝꯕꯨ ꯑꯣꯇꯣ ꯑꯗꯨ ꯑꯗꯨꯃꯛ ꯊꯧꯍꯜꯂꯤ ꯎꯄꯥꯏ ꯂꯩꯇ꯭ꯔꯕ ꯃꯪꯂꯦꯝ ꯃꯈꯣꯏ ꯑꯍꯨꯝꯅ ꯇꯧꯔꯤꯕꯗꯣ ꯑꯃꯨꯛ ꯌꯦꯡ ꯃꯥꯡꯗ ꯑꯃꯨꯛ ꯌꯦꯡ ꯌꯥꯝꯅ ꯀꯟꯅ ꯒꯥꯔꯤ ꯑꯗꯨ ꯊꯧꯔꯛꯂꯤ ꯑꯁꯨꯝ ꯊꯧꯔꯛꯄꯅ ꯗꯕꯥꯏꯅ ꯃꯁꯤꯒꯤ ꯂꯩꯔꯛ ꯑꯁꯤꯗ ꯊꯧꯖꯤꯜꯂꯨ ꯑꯗꯨꯒ ꯌꯧꯔꯅꯤ ꯍꯥꯏꯔꯛꯂꯤ ꯃꯗꯨ ꯇꯥꯕꯗ ꯃꯪꯂꯦꯝ ꯈꯔ ꯃꯈꯩꯗꯤ ꯍꯔꯥꯎꯖꯕꯒꯨꯝ ꯇꯧꯔꯤ ꯃꯁꯤꯗꯒꯤꯗꯤ ꯃꯍꯥꯛꯅ ꯌꯥꯝꯅ ꯂꯩꯔꯛ ꯑꯗꯨꯗ ꯊꯧꯖꯤꯜꯂꯨꯕꯗꯗꯤ ꯁꯥꯡꯂꯕ ꯂꯧꯕꯨꯛ ꯂꯝꯍꯥꯡ ꯑꯃ ꯑꯣꯏꯗꯨꯅ ꯑꯃꯨꯛ ꯂꯩꯔꯝꯂꯤ ꯃꯗꯨ ꯎꯕꯗ ꯃꯪꯂꯦꯝ ꯀꯞꯅꯤꯡꯕ ꯍꯥꯏꯕꯗꯨ ꯌꯧꯔꯕꯅꯤ ꯑꯗꯨꯕꯨ ꯂꯥꯏꯕꯛ ꯐꯕꯅ ꯂꯝꯕꯤ ꯑꯗꯨꯗ ꯍꯥꯟꯅꯅ ꯃꯈꯣꯏ ꯃꯤꯑꯣꯏ ꯑꯍꯨꯝ ꯉꯥꯏꯗꯨꯅ ꯂꯩꯔꯝꯂꯤ ꯃꯁꯤꯗꯒꯤꯗꯤ ꯃꯈꯣꯏ ꯃꯤꯑꯣꯏ ꯑꯍꯨꯝ ꯑꯗꯨꯅ ꯄꯔꯞ ꯆꯪꯁꯤꯜꯂꯛꯇꯨꯅ ꯑꯣꯇꯣ ꯑꯗꯨꯒꯤ ꯃꯅꯥꯛꯇ ꯂꯦꯞꯂꯔꯤ ꯑꯣꯇꯣ ꯑꯗꯨꯁꯨ ꯈꯥꯝꯂꯤ ꯃꯇꯝ ꯑꯗꯨꯗ ꯃꯈꯣꯏ ꯑꯍꯨꯝꯅ ꯀꯨ ꯑꯗꯨꯗ ꯇꯧꯔꯝꯂꯤꯕ ꯑꯗꯨ ꯎꯕꯗ ꯂꯝꯕꯤꯒꯤ ꯃꯄꯥꯟꯗ ꯉꯥꯏꯗꯨꯅ ꯂꯩꯔꯝꯂꯤꯕ ꯃꯈꯣꯏ ꯑꯍꯨꯝ ꯑꯗꯨꯁꯨ ꯆꯦꯟꯁꯤꯟꯗꯨꯅ ꯀꯩꯗꯧꯔꯕꯒꯦ ꯍꯥꯏꯗꯨꯅ ꯍꯪꯉꯤ ꯃꯇꯝ ꯑꯗꯨꯗ ꯗꯕꯥꯏꯅ ꯑꯣꯖꯥ ꯃꯥꯏꯕ ꯂꯩꯕ ꯌꯥꯝ ꯐꯔꯦ ꯌꯦꯡꯉꯨꯅ ꯇꯧꯔꯤꯁꯤꯡꯅꯦ ꯀꯨ ꯃꯅꯨꯡꯗ ꯌꯥꯎꯔꯤꯕ ꯑꯁꯤꯕ ꯑꯁꯤ ꯍꯧꯖꯤꯛꯇꯤ ꯇꯁꯦꯡꯅ ꯍꯤꯌꯥꯡ ꯑꯊꯧꯕ ꯑꯣꯜꯂꯦ ꯃꯍꯥꯛꯅ ꯑꯩꯈꯣꯏꯒꯤ ꯏꯅꯥꯎ ꯁꯨꯁꯥꯟꯒꯤ ꯃꯈꯣꯡꯕꯨꯁꯨ ꯁꯥꯏꯗꯨꯅ ꯆꯥꯕ ꯍꯧꯔꯕꯅꯤ ꯑꯗꯨꯅ ꯑꯣꯖꯥꯅ ꯑꯃꯨꯛꯇ ꯂꯩꯇꯩꯅꯕꯤꯗ꯭ꯔꯒꯗꯤ ꯈꯨꯜ ꯑꯁꯦ ꯃꯨꯠꯂꯒꯅꯤ ꯑꯗꯨꯝꯅ ꯍꯥꯏꯔꯛꯄꯗꯨꯗ ꯑꯃꯥꯏꯕ ꯑꯗꯨꯅ ꯑꯩꯅ ꯍꯥꯟꯅꯅ ꯊꯧꯔꯥꯡ ꯇꯧꯗꯨꯅ ꯂꯩꯔꯕꯅꯤ ꯂꯥꯛꯑꯣ ꯍꯥꯏꯗꯨꯅ ꯀꯨ ꯑꯗꯣ ꯊꯥꯡꯗꯔꯛꯂꯤ ꯍꯧꯖꯤꯛꯇꯤ ꯑꯃꯥꯏꯕ ꯑꯗꯨꯒ ꯂꯣꯏꯅꯗꯨꯅ ꯂꯩꯔꯝꯕ ꯃꯈꯣꯏ ꯑꯅꯤ ꯑꯗꯨꯒ ꯗꯕꯥꯏ ꯁꯨꯁꯥꯟ ꯈꯥꯕ ꯑꯃꯗꯤ ꯃꯪꯂꯦꯝ ꯃꯈꯣꯏ ꯃꯌꯥꯝ ꯆꯪꯗꯨꯅ ꯑꯁꯤꯕ ꯀꯨ ꯑꯗꯣ ꯊꯥꯡꯊꯔꯛꯂꯤ ꯑꯗꯨꯝꯅ ꯇꯧꯔꯛꯄꯗꯨꯗ ꯃꯅꯨꯡꯗ ꯌꯥꯝꯅ ꯀꯟꯅ ꯍꯥꯏ ꯍꯨꯝꯕ ꯑꯃꯗꯤ ꯐꯀꯥꯏꯒ ꯇꯧꯔꯤꯕꯗꯣ ꯑꯃꯥꯏꯕ ꯑꯗꯨꯅ ꯎꯕꯗꯒꯤ ꯂꯩꯔꯣꯟ ꯀꯌꯥ ꯃꯊꯪ ꯁꯣꯜꯂꯤ ꯑꯁꯣꯝꯅ ꯂꯩꯔꯣꯟ ꯃꯊꯪ ꯁꯣꯜꯂꯕꯗ ꯍꯧꯖꯤꯛꯇꯤ ꯃꯈꯣꯏꯅ ꯐꯨꯝꯅꯕꯒꯤ ꯇꯧꯊꯣꯛꯇꯨꯅ ꯊꯝꯂꯕ ꯖꯒꯥ ꯑꯗꯣ ꯌꯧꯁꯤꯜꯂꯛꯂꯤ ꯑꯃꯥꯏꯕ ꯑꯗꯨꯅ ꯃꯐꯝ ꯑꯗꯨꯗ ꯀꯨ ꯑꯗꯣ ꯊꯥꯗꯈ꯭ꯔꯣ ꯍꯥꯏꯗꯨꯅ ꯃꯈꯣꯏ ꯃꯌꯥꯝ ꯆꯪꯗꯨꯅ ꯀꯨ ꯑꯗꯣ ꯂꯨꯅ ꯇꯧꯊꯣꯛꯂꯕ ꯀꯣꯝ ꯑꯗꯨꯗ ꯊꯥꯗꯔꯤ ꯃꯗꯨꯒꯤ ꯃꯇꯨꯡꯗ ꯑꯃꯥꯏꯕ ꯑꯗꯨꯅ ꯂꯩꯈꯣꯝ ꯑꯣꯏ ꯂꯩꯕꯥꯛ ꯑꯣꯏ ꯇꯧꯔꯕ ꯐꯣꯂꯤ ꯑꯗꯣ ꯄꯥꯏꯔꯗꯨꯅ ꯂꯩꯕꯥꯛ ꯈꯔ ꯁꯣꯜꯂꯒ ꯀꯨ ꯑꯗꯨꯗ ꯊꯥꯗꯔꯤ ꯑꯗꯨꯝꯅ ꯇꯧꯔꯛꯄ ꯑꯗꯨꯗ ꯀꯨ ꯑꯗꯨꯒꯤ ꯃꯅꯨꯡꯗꯒꯤ ꯉꯁꯥꯏ ꯈꯔ ꯆꯦꯈꯥꯏꯗꯨꯅ ꯐꯀꯥꯏꯈꯤꯕ ꯑꯗꯨꯗꯒꯤꯗꯤ ꯃꯈꯨꯠ ꯃꯁꯥ ꯏꯁꯥꯡ ꯁꯥꯡꯕ ꯀꯔꯤꯅꯣ ꯈꯪꯗꯕ ꯃꯨꯁꯤꯟ ꯃꯨꯕ ꯑꯃ ꯊꯣꯛꯂꯛꯅꯕ ꯇꯧꯔꯤꯕꯗꯣ ꯑꯃꯥꯏꯕ ꯑꯗꯨꯅ ꯎꯔꯤ ꯃꯗꯨ ꯎꯔꯨꯕꯗꯒꯤꯗꯤ ꯑꯃꯥꯏꯕ ꯑꯗꯣ ꯈꯪꯄ꯭ꯔꯦꯛ ꯈꯪꯗꯨꯅ ꯃꯁꯤꯗꯤ ꯀꯔꯤꯅꯣꯃꯅꯤ ꯌꯥꯝꯅ ꯊꯨꯅ ꯂꯩꯕꯥꯛ ꯈꯣꯠꯆꯜꯂꯣ ꯍꯥꯏꯔꯛꯄꯗꯒꯤ ꯃꯈꯣꯏ ꯃꯌꯥꯝ ꯆꯪꯗꯨꯅ ꯂꯩꯕꯥꯛ ꯑꯗꯣ ꯖꯣꯔꯣ ꯈꯣꯠꯆꯟꯗꯨꯅ ꯌꯥꯝꯅ ꯊꯨꯅ ꯐꯨꯝꯖꯤꯟꯈꯤ ꯑꯗꯨꯝꯅ ꯇꯧꯔꯤꯉꯩ ꯃꯇꯝ ꯑꯗꯨꯗ ꯅꯣꯡꯁꯨ ꯌꯥꯝꯅ ꯀꯟꯅ ꯍꯩꯊꯔꯛꯂꯤ ꯈꯥꯛꯄ ꯂꯥꯎꯕꯁꯨ ꯍꯧꯔꯛꯂꯤ ꯅꯣꯡ ꯈꯥꯛꯄꯒꯤ ꯃꯩꯉꯥꯟ ꯑꯗꯨꯅ ꯃꯐꯝ ꯑꯗꯨꯋꯥꯏꯗꯣ ꯄꯨꯡꯉꯥꯟ ꯉꯥꯟꯕꯒꯨꯝ ꯇꯧꯔꯤ ꯃꯪꯂꯦꯝ ꯇꯧꯔꯤꯕ ꯊꯕꯛ ꯑꯗꯨꯗ ꯃꯍꯥꯛ ꯌꯥꯎꯕꯨꯗꯤ ꯌꯥꯎꯏ ꯍꯥꯏꯕꯕꯨ ꯒ꯭ꯌꯥꯟ ꯃꯦꯟ ꯑꯃ ꯏꯇꯥ ꯇꯥꯔꯝꯗꯦ ꯊꯕꯛ ꯄꯨꯝꯅꯃꯛ ꯂꯣꯏꯔꯕꯒꯤ ꯇꯨꯡꯗ ꯍꯧꯖꯤꯛꯇꯤ ꯑꯃꯥꯏꯕ ꯑꯗꯨꯅ ꯂꯥꯛꯑꯣ ꯍꯥꯏꯗꯨꯅ ꯃꯍꯥꯛꯀꯤ ꯁꯪꯇꯞ ꯑꯗꯨꯗ ꯃꯈꯣꯏ ꯃꯌꯥꯝ ꯄꯨꯟꯅ ꯀꯧꯁꯜꯂꯤ ꯃꯇꯝ ꯑꯗꯨꯗ ꯅꯣꯡꯁꯨ ꯌꯥꯝꯅ ꯀꯟꯅ ꯆꯨꯗꯨꯅ ꯂꯩꯔꯤꯕꯅꯤ ꯅꯣꯡ ꯆꯨꯔꯛꯄꯗꯨꯗ ꯃꯪꯂꯦꯝ ꯃꯌꯨꯝꯗ ꯍꯟꯅꯤꯡꯕꯅ ꯉꯥꯎꯔꯕꯅꯤ ꯌꯨꯝꯒꯤ ꯅꯨꯄꯤ ꯑꯗꯨꯅ ꯀꯔꯝ ꯇꯧꯔꯝꯒꯗꯕ ꯉꯁꯥꯏ ꯃꯍꯥꯛꯅ ꯀꯨꯞꯂꯝꯕ ꯖꯤꯡꯒ ꯑꯃꯗꯤ ꯗꯝꯕꯨꯔꯁꯤꯡ ꯑꯗꯣ ꯅꯣꯡ ꯆꯨꯔꯝꯒꯗ꯭ꯔꯥ ꯍꯥꯏꯗꯨꯅ ꯃꯁꯥꯗꯣ ꯂꯥꯡꯇꯛꯅꯕꯗ ꯂꯣꯏꯔꯕꯅꯤ ꯃꯌꯨꯝ ꯍꯟꯅꯤꯡꯕꯅꯁꯨ ꯂꯣꯏꯔꯤ ꯃꯁꯤꯗꯒꯤꯗꯤ ꯃꯪꯂꯦꯝꯅ ꯑꯩ ꯄꯟꯊꯗꯨꯅ ꯑꯃꯨꯛ ꯂꯩꯔꯔꯣꯏ ꯃꯔꯝ ꯑꯗꯨꯅ ꯑꯩ ꯌꯨꯝꯗ ꯍꯜꯂꯒꯦ ꯑꯩꯒꯤ ꯄꯤꯐꯝ ꯊꯣꯛꯄ ꯁꯦꯟꯐꯝ ꯑꯗꯣ ꯄꯤꯔꯣ ꯍꯥꯏꯔꯤ ꯋꯥꯐꯝ ꯑꯗꯨꯗ ꯗꯕꯥꯏ ꯁꯨꯁꯥꯟ ꯑꯃꯗꯤ ꯈꯥꯕꯅ ꯀꯌా ꯄꯤꯌꯨ ꯍꯥꯏꯔꯤꯕꯅꯣ ꯍꯥꯏꯗꯨꯅ ꯍꯪꯉꯤ ꯃꯇꯝ ꯑꯗꯨꯗ ꯃꯪꯂꯦꯝꯅ ꯂꯨꯄꯥ 10,000 ꯄꯤꯒꯗꯕꯅꯤ ꯇꯧꯔꯤꯕ ꯊꯕꯛ ꯑꯁꯤꯗꯤ ꯍꯦꯂꯥꯒꯤ ꯊꯕꯛ ꯅꯠꯇꯦ ꯍꯥꯏꯔꯤ ꯑꯗꯨꯕꯨ ꯌꯥꯝꯅ ꯉꯛꯂꯤꯕꯗꯤ ꯗꯕꯥꯏ ꯁꯨꯁꯥꯟ ꯑꯃꯗꯤ ꯈꯥꯕꯅ ꯍꯥꯏꯔꯤꯕ ꯁꯦꯟꯐꯝ ꯑꯗꯣ ꯇꯥꯎ ꯈꯣꯜꯂꯨ ꯑꯃꯠꯇ ꯍꯥꯏꯗꯕꯤꯗ ꯁꯦ ꯍꯥꯏꯗꯨꯅ ꯁꯦꯟꯒꯪ ꯑꯣꯏꯅ ꯄꯤꯊꯣꯛꯇꯨꯅ ꯈꯥꯎ ꯑꯃꯗꯒꯤ ꯄꯤꯔꯤ ꯃꯗꯨ ꯎꯕꯗ ꯃꯪꯂꯦꯝꯅ 50,000 ꯍꯥꯏꯖꯔꯝꯗꯧꯅꯤ ꯑꯁꯣꯝꯅ ꯈꯜꯂꯤ ꯃꯁꯤꯗꯒꯤꯗꯤ ꯗꯕꯥꯏ ꯁꯨꯁꯥꯟ ꯑꯃꯗꯤ ꯈꯥꯕꯅ ꯑꯩꯈꯣꯏꯁꯦ ꯅꯪꯅ ꯑꯃꯨꯛ ꯑꯩꯈꯣꯏꯒꯤ ꯌꯨꯝ ꯇꯥꯟꯅ ꯑꯃꯨꯛ ꯊꯤꯜꯂꯝꯒꯗꯕꯅꯤ ꯃꯗꯨ ꯅꯠꯇ꯭ꯔꯕꯗꯤ ꯁꯦꯟꯐꯝ ꯑꯁꯦ ꯁꯨꯅꯕ ꯄꯤꯔꯣꯏ ꯍꯥꯏꯗꯨꯅ 10,000 ꯃꯅꯨꯡꯗ 10,000 ꯐꯥꯖꯤꯟꯈ꯭ꯔꯦ ꯃꯇꯝ ꯑꯗꯨꯗ ꯃꯪꯂꯦꯝꯅ ꯍꯣꯏ ꯐꯔꯦ ꯑꯩ ꯁꯣꯏꯗꯅ ꯊꯤꯜꯂꯒꯦ ꯆꯠꯁꯤꯜꯂꯛꯑꯣ ꯍꯥꯏꯔꯤ ꯃꯇꯝ ꯑꯗꯨꯗ ꯑꯃꯥꯏꯕ ꯑꯗꯨꯅ ꯉꯥꯏꯈꯣ ꯅꯣꯡꯁꯤ ꯈꯔ ꯄꯥꯊꯔꯒ ꯆꯠꯂꯨ ꯅꯣꯡ ꯃꯔꯛ ꯑꯁꯤꯗ ꯅꯈꯣꯏꯅ ꯒꯥꯔꯤ ꯑꯗꯨ ꯊꯧꯔꯨꯕ ꯇꯥꯔꯒꯗꯤ ꯌꯥꯝꯅ ꯊꯤꯅ ꯈꯨꯗꯣꯡꯆꯥꯗꯕ ꯅꯪꯒꯅꯤ ꯅꯈꯣꯏꯅ ꯆꯠꯀꯗꯧꯔꯤꯕꯁꯤ ꯆꯤꯡ ꯂꯝꯕꯤꯅꯤ ꯑꯗꯨꯒ ꯅꯈꯣꯏꯅ ꯈꯪꯒꯗꯕ ꯑꯃꯅ ꯅꯣꯡ ꯍꯦꯛ ꯇꯥꯕ ꯈꯨꯗꯤꯡꯒꯤ ꯅꯈꯣꯏ ꯌꯨꯝꯗꯒꯤ ꯃꯄꯥꯟ ꯊꯣꯛꯀꯅꯨꯀꯣ ꯑꯗꯨꯅ ꯊꯥ ꯑꯃꯃꯨꯛꯇꯤ ꯅꯈꯣꯏ ꯅꯣꯡ ꯍꯦꯛ ꯇꯥꯕꯒ ꯌꯨꯝꯗꯒꯤ ꯃꯄꯥꯟ ꯊꯣꯛꯀꯅꯨ ꯊꯥ ꯑꯃ ꯍꯧꯈ꯭ꯔꯒꯗꯤ ꯀꯩꯁꯨ ꯇꯧꯔꯛꯂꯔꯣꯏ ꯋꯥꯐꯝ ꯑꯗꯨ ꯇꯥꯕꯗ ꯗꯕꯥꯏ ꯁꯨꯁꯥꯟ ꯑꯃꯗꯤ ꯈꯥꯕꯅ ꯑꯗꯣ ꯑꯣꯖꯥ ꯍꯧꯖꯤꯛꯇꯤ ꯃꯁꯤ ꯀꯔꯤ ꯑꯃꯠꯇ ꯇꯧꯔꯛꯂꯔꯣꯏꯗ꯭ꯔꯥ ꯃꯈꯥ ꯇꯥꯅ ꯀꯔꯤ ꯇꯧꯔꯛꯈꯤꯅꯤ ꯃꯍꯥꯛꯅ ꯑꯩꯈꯣꯏꯁꯦ ꯀꯌꯥꯗ ꯊꯤꯅ ꯂꯥꯛꯅꯔꯝꯈ꯭ꯔꯕ ꯏꯕꯨꯡꯉꯣ
ꯒꯥꯔꯤ ꯑꯃꯗ ꯇꯧꯔꯛꯂꯔꯣꯏ ꯇꯧꯒꯗꯕꯨ ꯅꯈꯣꯏꯅ ꯉꯁꯤ ꯃꯍꯥꯛꯄꯨ ꯐꯨꯝꯈꯤꯕ ꯅꯨꯃꯤꯠ ꯊꯕꯥꯟ ꯑꯁꯤꯃꯛꯇꯗ ꯆꯍꯤ ꯈꯨꯗꯤꯡꯒꯤ ꯂꯥꯛꯂꯗꯨꯅ ꯃꯉꯣꯟꯗ ꯄꯣꯠꯂꯝ ꯆꯩꯔꯝ ꯀꯌꯥ ꯑꯃ ꯀꯠꯀꯗꯕꯅꯤ ꯃꯗꯨ ꯀꯠꯍꯧꯗꯕ ꯇꯥꯔꯒꯗꯤ ꯅꯈꯣꯏꯁꯨ ꯑꯋꯥꯐꯝꯗ ꯇꯥꯒꯗꯧꯔꯤꯕꯅꯤꯀꯣ ꯑꯁꯣꯝꯅ ꯍꯥꯏꯔꯛꯄꯗꯨꯗ ꯃꯪꯂꯦꯝꯅ ꯇꯧꯔꯤꯕ ꯊꯕꯛ ꯑꯁꯤ ꯀꯔꯤꯅꯣ ꯑꯩ ꯚꯥꯞ ꯑꯝꯇ ꯇꯥꯗ꯭ꯔꯤ ꯑꯩꯕꯨ ꯚꯥꯞ ꯇꯥꯍꯜꯂꯨ ꯍꯥꯏꯗꯨꯅ ꯌꯥꯝꯅ ꯀꯟꯅ ꯍꯥꯏꯖꯕꯗꯒꯤꯗꯤ ꯁꯨꯁꯥꯟꯅ ꯋꯥꯔꯤ ꯄꯨꯝꯕ ꯂꯤꯕ ꯍꯧꯔꯛꯏ ꯉꯁꯤ ꯃꯈꯣꯏꯅ ꯄꯨꯔꯛꯂꯤꯕ ꯑꯃꯥꯏꯕ ꯑꯁꯤꯒ ꯃꯈꯣꯏꯒ ꯊꯕꯛ ꯇꯧꯃꯤꯟꯅꯔꯝꯕꯅꯤ ꯃꯈꯣꯏꯅ ꯃꯤꯑꯣꯏ ꯀꯌꯥꯒꯤ ꯄꯨꯟꯁꯤꯕꯨ ꯀꯟꯃꯤꯟꯅꯈ꯭ꯔꯦ ꯑꯗꯨꯕꯨ ꯅꯣꯡꯃꯒꯤ ꯅꯨꯃꯤꯠ ꯑꯃꯗ ꯑꯩꯈꯣꯏ ꯑꯃꯥꯏꯕꯁꯤꯡ ꯑꯁꯤ ꯄꯨꯟꯁꯤꯜꯂꯒ ꯌꯥꯝꯅ ꯍꯩꯊꯣꯏ ꯁꯤꯡꯊꯣꯏꯕ ꯑꯃꯥꯏꯕ ꯑꯃ ꯑꯣꯏꯅꯕꯒꯤꯗꯃꯛꯇ ꯀꯔꯤꯒꯨꯝꯕ ꯊꯕꯛ ꯑꯃ ꯇꯧꯈꯤ ꯍꯥꯏꯔꯤꯕ ꯊꯕꯛ ꯑꯗꯨꯒꯤ ꯆꯥꯡꯌꯦꯡ ꯑꯣꯏꯅ ꯑꯩꯈꯣꯏꯒꯤ ꯑꯣꯖꯥ ꯑꯣꯏꯔꯤꯕ ꯑꯣꯖꯥ ꯑꯃꯥꯏꯕ ꯑꯗꯣ ꯃꯗꯨꯗ ꯑꯣꯏꯅ ꯆꯥꯡꯌꯦꯡ ꯆꯠꯊꯈꯤ ꯑꯗꯨꯕꯨ ꯑꯩꯈꯣꯏꯅ ꯆꯥꯡꯌꯦꯡ ꯆꯠꯊꯔꯤꯉꯩ ꯃꯇꯝ ꯑꯗꯨꯗ ꯂꯩꯀꯥꯏꯒꯤ ꯃꯤꯑꯣꯏ ꯈꯔꯅ ꯈꯪꯈꯤꯕꯗꯒꯤ ꯑꯩꯈꯣꯏ ꯑꯁꯤ ꯂꯥꯏ ꯁꯥꯟꯅꯔꯝꯂꯦ ꯍꯥꯏꯗꯨꯅ ꯀꯣꯏꯂꯥꯎ ꯂꯥꯎꯅꯔꯛꯄꯗꯒꯤ ꯃꯌꯥꯝ ꯌꯣꯝꯁꯛꯅꯔꯛꯈꯤ ꯑꯗꯨꯕꯨ ꯑꯩꯈꯣꯏꯒꯤ ꯑꯣꯖꯥ ꯑꯗꯨꯗꯤ ꯃꯇꯝ ꯑꯗꯨꯗ ꯑꯩꯈꯣꯏꯅ ꯇꯧꯒꯦ ꯈꯜꯂꯤꯕ ꯊꯕꯛ ꯑꯗꯨꯒꯤ ꯆꯥꯡꯌꯦꯡ ꯑꯗꯣ ꯇꯧꯕ ꯍꯧꯔꯛꯄꯅꯤ ꯂꯣꯏꯁꯤꯟꯕꯁꯨ ꯃꯇꯥꯡ ꯆꯥꯗꯕ ꯑꯣꯏꯕꯅ ꯃꯍꯥꯛꯀꯤ ꯊꯕꯛ ꯑꯗꯣ ꯑꯗꯨꯃꯛ ꯆꯠꯊꯈꯤ ꯑꯗꯨꯕꯨ ꯂꯩꯀꯥꯏ ꯃꯤꯌꯥꯝꯅ ꯊꯕꯛ ꯑꯗꯣ ꯂꯦꯞꯅꯕꯒꯤꯗꯃꯛꯇ ꯌꯣꯝꯁꯤꯜꯂꯛꯇꯨꯅ ꯐꯨꯕ ꯆꯩꯕ ꯀꯌꯥ ꯑꯃ ꯇꯧꯔꯛꯄꯗꯒꯤ ꯑꯩꯈꯣꯏꯒꯤ ꯑꯣꯖꯥ ꯑꯗꯨꯁꯨ ꯃꯍꯥꯛꯅ ꯁꯣꯜꯂꯝꯂꯤꯕ ꯂꯥꯏꯔꯣꯟ ꯑꯗꯨ ꯂꯦꯞꯈꯤ ꯂꯥꯏꯔꯣꯟ ꯑꯗꯨꯅ ꯍꯦꯛ ꯂꯦꯞꯈꯤꯕꯒ ꯅꯣꯡꯆꯨꯞꯇ ꯉꯥꯜꯂꯝꯕ ꯊꯥꯖꯥꯗꯣ ꯃꯨꯁꯤꯜꯂꯛꯈꯤ ꯃꯐꯝ ꯈꯨꯗꯤꯡꯃꯛꯇ ꯍꯨꯏꯁꯤꯡꯅ ꯀꯞꯄ ꯂꯥꯎꯕ ꯑꯃꯗꯤ ꯑꯀꯟꯕ ꯑꯁꯥꯕ ꯅꯨꯡꯁꯤꯠ ꯁꯤꯠꯄ ꯍꯧꯔꯛꯈꯤ ꯃꯗꯨꯗ ꯅꯠꯇꯅ ꯍꯤꯡꯒꯥꯏ ꯃꯅꯝ ꯅꯝꯕ ꯅꯝꯊꯤꯕ ꯃꯅꯝ ꯀꯌꯥ ꯅꯝꯕꯗ ꯅꯠꯇꯅ ꯀꯞꯅ ꯂꯥꯎꯅꯕꯒꯤ ꯄꯨꯡ ꯖꯥꯟꯖꯩꯕ ꯃꯤ ꯄꯣꯠꯂꯣꯏꯕꯒꯤ ꯃꯈꯣꯟꯅ ꯄꯨꯡꯅꯤꯟ ꯅꯤꯟꯈꯤ ꯑꯗꯨꯝꯅ ꯇꯧꯔꯛꯄ ꯑꯗꯨꯗ ꯑꯣꯖꯥ ꯑꯗꯨꯅ ꯁꯥꯎꯔꯗꯨꯅ ꯅꯈꯣꯏꯅ ꯑꯩ ꯑꯁꯦ ꯐꯠꯇ꯭ꯔꯕ ꯁꯍꯤꯡ ꯆꯥꯕ ꯍꯤꯡꯆꯥ ꯌꯥꯏꯇꯝꯕ ꯍꯤꯌꯥꯡ ꯑꯊꯧꯕ ꯅꯝꯗꯅ ꯑꯣꯜꯍꯜꯂꯤ ꯅꯈꯣꯏ ꯑꯃꯠꯇ ꯑꯩꯅ ꯂꯦꯝꯅ ꯊꯥꯔꯣꯏ ꯍꯥꯏꯗꯨꯅ ꯃꯍꯥꯛꯄꯨ ꯐꯥꯔꯤꯕ ꯐꯨꯔꯤꯕꯁꯤꯡ ꯑꯗꯣ ꯃꯍꯥꯛꯅ ꯄꯥꯏꯗꯨꯅ ꯂꯪꯏ ꯑꯣꯖꯥꯒꯤ ꯑꯀꯟꯕ ꯃꯇꯧ ꯑꯗꯨ ꯎꯕꯗ ꯑꯩꯈꯣꯏꯅ ꯉꯁꯥꯏꯗꯒꯤ ꯑꯩꯈꯣꯏꯅ ꯆꯠꯊꯔꯤꯕ ꯆꯥꯡꯌꯦꯡ ꯑꯁꯦ ꯃꯥꯏ ꯄꯥꯛꯂꯦ ꯍꯥꯏꯗꯨꯅ ꯍꯔꯥꯎꯖꯈꯤ ꯑꯍꯜ ꯑꯣꯏꯔꯕ ꯑꯣꯖꯥ ꯑꯗꯨꯅ ꯀꯜꯂꯕ ꯃꯤꯑꯣꯏ ꯀꯌꯥꯕꯨ ꯄꯥꯏꯗꯨꯅ ꯂꯪꯕꯗꯨ ꯎꯕꯗ ꯑꯩꯈꯣꯏ ꯌꯥꯝꯅ ꯍꯔꯥꯎꯖꯈꯤꯕꯅꯤ ꯑꯩꯈꯣꯏꯅ ꯇꯧꯔꯤꯕꯗꯣ ꯑꯩꯈꯣꯏ ꯃꯤꯑꯣꯏꯕꯅ ꯃꯄꯥꯡꯒꯜ ꯀꯟꯅꯅꯕ ꯑꯃꯗꯤ ꯊꯧꯅꯥ ꯂꯤꯡꯖꯦꯜ ꯂꯧꯁꯤꯡ ꯂꯩꯅꯕꯒꯤꯗꯃꯛꯇ ꯇꯧꯈꯤꯕꯅꯤ ꯀꯔꯤꯒꯨꯝꯕ ꯂꯥꯏꯔꯣꯟ ꯑꯗꯨꯅ ꯃꯄꯨꯡ ꯐꯥꯗꯕ ꯇꯥꯔꯒꯗꯤ ꯐꯠꯇ꯭ꯔꯕ ꯇꯤꯟꯕꯨ ꯂꯩꯃꯨ ꯃꯌꯥꯝ ꯑꯃꯅ ꯑꯩꯈꯣꯏꯕꯨ ꯅꯝꯁꯤꯟꯒꯗꯧꯔꯤꯕꯅꯤ ꯃꯔꯝꯗꯤ ꯃꯈꯣꯏꯗ ꯑꯩꯈꯣꯏꯅ ꯁꯣꯜꯂꯤꯕ ꯂꯩꯋꯥ ꯑꯗꯣ ꯑꯩꯈꯣꯏꯒꯤ ꯏꯈꯥ ꯊꯥꯕꯗ ꯂꯩꯅꯅꯕꯒꯤꯗꯃꯛꯇ ꯁꯣꯟꯈꯤꯕꯅꯤ ꯑꯗꯨꯝꯅ ꯑꯩꯈꯣꯏꯒꯤ ꯏꯈꯥꯗ ꯊꯝꯅꯅꯕ ꯍꯣꯠꯅꯔꯝꯕꯒꯤꯗꯃꯛꯇ ꯃꯈꯣꯏꯅ ꯑꯩꯈꯣꯏ ꯑꯣꯏꯅ ꯃꯈꯣꯏꯒꯤ ꯃꯈꯥꯗ ꯑꯩꯈꯣꯏ ꯑꯁꯦ ꯊꯝꯒꯗꯧꯔꯤꯕꯅꯤ ꯑꯗꯨꯕु ꯑꯩꯈꯣꯏꯗꯤ ꯑꯣꯖꯥ ꯑꯗꯨꯅ ꯂꯩꯋꯥ ꯁꯣꯟꯕꯗꯣ ꯂꯣꯏꯁꯤꯟꯈꯤꯗ꯭ꯔꯦ ꯍꯥꯏꯕꯁꯦ ꯈꯪꯍꯧꯗꯕꯅꯤꯅ ꯃꯍꯥꯛꯅ ꯇꯧꯔꯤꯕꯗꯣ ꯑꯩꯈꯣꯏꯅ ꯇꯧꯔꯤꯕ ꯆꯥꯡꯌꯦꯡ ꯑꯗꯨꯒꯤ ꯃꯥꯏ ꯄꯥꯛꯄꯅꯤ ꯍꯥꯏꯗꯨꯅ ꯈꯜꯂꯨꯕꯅꯤ ꯑꯗꯨꯕꯨ ꯑꯩꯈꯣꯏꯅ ꯈꯜꯂꯨꯔꯤꯕ ꯋꯥꯐꯝ ꯑꯗꯨꯒꯤ ꯑꯣꯟꯅ ꯇꯩꯅꯕꯗ ꯑꯣꯖꯥ ꯑꯗꯨꯅ ꯑꯣꯏꯅ ꯑꯩꯈꯣꯏꯗ ꯋꯥꯟꯁꯤꯜꯂꯛꯇꯨꯅ ꯑꯩꯈꯣꯏꯕꯨꯁꯨ ꯐꯥꯗꯨꯅ ꯆꯩꯕꯤ ꯆꯩꯊꯦꯡ ꯄꯤꯕ ꯍꯧꯔꯛꯈꯤ ꯃꯁꯤꯗꯒꯤꯗꯤ ꯑꯩꯈꯣꯏ ꯑꯍꯨꯝꯁꯨ ꯃꯐꯝ ꯑꯗꯨ ꯊꯥꯗꯣꯛꯇꯨꯅ ꯆꯦꯟꯅꯈ꯭ꯔꯦ ꯂꯩꯀꯥꯏ ꯑꯗꯨꯗ ꯀꯅꯥ ꯑꯃꯠꯇ ꯂꯩꯕ ꯉꯝꯅꯈꯤꯗ꯭ꯔꯦ ꯑꯩꯈꯣꯏꯅ ꯆꯥꯡꯌꯦꯡ ꯇꯧꯕꯗ ꯁꯣꯏꯈ꯭ꯔꯕ ꯑꯣꯖꯥ ꯑꯃꯥꯏꯕ ꯑꯗꯨꯅ ꯂꯩꯀꯥꯏ ꯑꯗꯨꯗ ꯂꯩꯕ ꯁꯥ ꯁꯟ ꯄꯨꯝꯅꯃꯛ ꯑꯍꯤꯡꯗ ꯂꯥꯛꯇꯨꯅ ꯁꯦꯠꯇꯨꯅ ꯆꯥꯕ ꯍꯧꯔꯛꯈꯤ ꯃꯗꯨꯗ ꯅꯠꯇꯅ ꯅꯨꯃꯤꯗꯥꯡ ꯅꯠꯇꯕ ꯑꯇꯣꯞꯄ ꯑꯌꯨꯛ ꯅꯨꯡꯊꯤꯜꯗꯗꯤ ꯃꯍꯥꯛ ꯎꯕꯁꯨ ꯐꯪꯈꯤꯗꯦ ꯀꯗꯥꯏꯗ ꯂꯣꯠꯂꯤꯕꯅꯣ ꯍꯥꯏꯕ ꯁꯨꯈꯪ ꯈꯪꯈꯤꯗꯦ ꯃꯁꯤꯗꯒꯤꯗꯤ ꯑꯩꯈꯣꯏ ꯃꯌꯥꯝꯅ ꯌꯥꯝꯅ ꯋꯥꯅ ꯍꯣꯠꯅꯗꯨꯅ ꯑꯩ ꯑꯃꯗꯤ ꯂꯩꯔꯤꯕ ꯑꯩꯒꯤ ꯁꯥꯇ꯭ꯔ ꯑꯅꯤ ꯑꯁꯤꯒ ꯂꯣꯏꯅꯅ ꯑꯃꯥꯏꯕ ꯑꯗꯣ ꯑꯩꯈꯣꯏꯅ ꯐꯥꯖꯤꯟꯗꯨꯅ ꯀꯨ ꯑꯗꯨꯗ ꯍꯥꯞꯆꯤꯟꯕ ꯉꯝꯈꯤꯕꯅꯤ ꯂꯩꯋꯥ ꯃꯟꯇ꯭ꯔ ꯀꯌꯥ ꯁꯣꯟꯗꯨꯅ ꯃꯍꯥꯛꯄꯨ ꯐꯥꯖꯤꯜꯂꯕꯒꯤ ꯇꯨꯡꯗ ꯃꯍꯥꯛ ꯑꯁꯤ ꯑꯩꯈꯣꯏꯅ ꯃꯐꯝ ꯑꯁꯤꯗ ꯐꯨꯝꯅꯅꯕꯒꯤꯗꯃꯛꯇ ꯄꯨꯔꯛꯈꯤꯕꯅꯤ ꯃꯄꯥꯡꯒꯜ ꯀꯟꯕ ꯊꯋꯥꯏꯅꯤ ꯀꯔꯤꯒꯨꯝꯕ ꯀꯥꯟꯗ ꯃꯍꯥꯛ ꯑꯁꯤ ꯁꯣꯏꯗꯅ ꯑꯃꯨꯛ ꯍꯤꯡꯉꯛꯈꯤꯗꯧꯔꯤꯕꯅꯤ ꯃꯔꯝ ꯑꯗꯨꯅ ꯑꯩꯈꯣꯏꯗꯒꯤ ꯍꯦꯟꯅ ꯍꯩꯔꯕ ꯑꯃꯥꯏꯕ ꯑꯣꯖꯥ ꯑꯁꯤꯒꯤ ꯃꯅꯥꯛꯇ ꯂꯥꯛꯇꯨꯅ ꯃꯊꯧ ꯃꯉꯝ ꯄꯥꯡꯊꯣꯛꯂꯤꯕꯅꯤ ꯋꯥꯐꯝ ꯑꯗꯨ ꯇꯥꯕꯗ ꯃꯪꯂꯦꯝꯅ ꯃꯤꯑꯣꯏꯕ ꯍꯥꯏꯕꯁꯦ ꯌꯥꯝꯅ ꯆꯥꯅꯤꯡꯂꯕꯁꯨ ꯂꯦꯞꯇꯅ ꯇꯣꯛꯏ ꯍꯥꯏꯅꯕꯗꯨꯅꯤ ꯅꯈꯣꯏꯅ ꯍꯩꯖꯔꯤꯕ ꯃꯍꯩ ꯑꯃꯗꯤ ꯀꯜꯂꯤꯕ ꯅꯄꯥꯡꯒꯜ ꯑꯗꯨꯗꯒꯤ ꯊꯣꯏꯗꯣꯛ ꯍꯦꯟꯗꯣꯛꯅ ꯂꯥꯏꯗꯒꯤ ꯃꯇꯦꯡ ꯂꯧꯔꯒ ꯀꯟꯅꯤ ꯍꯥꯏꯅ ꯈꯜꯂꯨꯕ ꯑꯗꯨꯅ ꯅꯈꯣꯏꯗ ꯐꯠꯇꯕ ꯑꯣꯏꯔꯤꯕꯅꯤ ꯀꯔꯤ ꯀꯥꯟꯅꯩ ꯍꯧꯖꯤꯛꯇꯤ ꯅꯈꯣꯏꯒꯤ ꯅꯊ꯭ꯋꯥꯏ ꯐꯥꯎꯕ ꯃꯥꯡꯒꯦ ꯇꯧꯕꯗ ꯅꯠꯇꯅ ꯏꯃꯨꯡ ꯃꯅꯨꯡ ꯁꯥꯒꯩ ꯅꯥꯇꯩ ꯄꯨꯝꯅꯃꯛ ꯂꯩꯀꯥꯏ ꯑꯗꯨꯗ ꯂꯩꯕ ꯉꯝꯗꯗꯨꯅ ꯆꯠꯅꯈ꯭ꯔꯦꯗꯅ ꯃꯗꯨꯗ ꯅꯠꯇꯅ ꯍꯩꯈ꯭ꯔꯕ ꯑꯃꯥꯏꯕ ꯑꯗꯨꯁꯨ ꯍꯧꯖꯤꯛꯇꯤ ꯍꯤꯡꯆꯥ ꯌꯥꯏꯇꯝꯕ ꯑꯣꯟꯗꯨꯅ ꯃꯌꯥꯝ ꯆꯪꯗꯨꯅ ꯐꯨꯝꯂꯤ ꯃꯇꯨꯡꯗ ꯀꯔꯤ ꯇꯧꯔꯛꯀꯗꯕꯅꯣ ꯍꯥꯏꯕ ꯉꯝꯗꯦ ꯑꯣꯟꯊꯣꯛꯄꯅꯤꯗꯀꯣ ꯑꯃꯥꯏꯕ ꯍꯥꯏꯕ ꯅꯈꯣꯏꯁꯦ ꯑꯁꯣꯝꯅ ꯃꯪꯂꯦꯝꯅ ꯆꯩ ꯊꯥꯡꯂꯤ ꯃꯁꯤꯗꯒꯤꯗꯤ ꯗꯕꯥꯏ ꯁꯨꯁꯥꯟ ꯑꯃꯗꯤ ꯈꯥꯕ ꯃꯈꯣꯏ ꯑꯍꯨꯝꯅ ꯐꯔꯦꯁꯦ ꯃꯗꯨꯒꯤ ꯃꯇꯥꯡꯗ ꯑꯩꯈꯣꯏ ꯃꯣꯂꯣꯝ ꯊꯝꯅꯔꯒꯨꯝꯁꯤ ꯁꯣꯏꯈ꯭ꯔꯕꯗꯤ ꯁꯣꯏꯈ꯭ꯔꯦ ꯁꯥꯏꯟꯇꯤꯁ ꯑꯃꯗꯤ ꯗꯣꯛꯇꯔꯁꯤꯡꯁꯨ ꯃꯈꯣꯏꯅ ꯆꯥꯡꯌꯦꯡ ꯇꯧꯕꯗ ꯁꯣꯏꯕꯗꯒꯤ ꯃꯤꯑꯣꯏ ꯀꯌꯥꯒꯤ ꯄꯨꯟꯁꯤ ꯂꯣꯏꯁꯤꯜꯂꯤꯕꯅꯤ ꯃꯔꯝ ꯑꯗꯨꯅ ꯑꯩꯈꯣꯏ ꯑꯃꯥꯏꯕ ꯑꯩꯈꯣꯏꯁꯨ ꯄꯨꯟꯁꯤ ꯑꯃꯅꯤ ꯃꯥꯡꯈꯤꯕꯗ ꯑꯩꯈꯣꯏꯅ ꯀꯔꯤꯁꯨ ꯅꯥꯆꯨꯡꯒꯗꯕ ꯅꯠꯇꯦ ꯃꯇꯨꯡ ꯇꯥꯔꯛꯄꯗ ꯃꯇꯝ ꯃꯌꯥꯝ ꯑꯃ ꯂꯩꯔꯤ ꯑꯗꯨꯝꯅ ꯍꯥꯏꯔꯛꯄꯗ ꯗꯕꯥꯏꯅ ꯍꯧꯖꯤꯛꯇꯤ ꯑꯩꯈꯣꯏ ꯃꯇꯨꯡ ꯇꯥꯔꯛꯄꯗꯁꯨ ꯆꯥꯡꯌꯦꯡ ꯑꯃꯨꯛ ꯍꯟꯅ ꯇꯧꯔꯔꯣꯏ ꯍꯥꯏꯗꯨꯅ ꯂꯥꯎꯊꯣꯛꯏ
asumna wari punama khanglabagi tungda manglemna dabai susan khabada ngangba yaba nganglami masidagi di bakoina phare haujiti haukrabadi haukre na ki sinpham adu suna pithoklage aikoibu khuladu tamna thinbiro hairakpadagi ahinga du makta manglemna dabai susan amati khaba mukoi ahumbu tinrabagi damakta lambi romda makoi punna thungminarakle okto aduna khanamliba jaga adu yawanaba tanja adu makada nong thili thili tari aduga yamna kanna su nongomit khakli adumna khaklakpa aduta makoina haujik phungkhiba ku adumda chenglakpada ku leiriba adugi manakta kanagumba ama musinbuna leplaga leiriba do nong amu khalakpagi menganda makoi ahumna ukhi madu ubadagidi manglemda parpap chasilaklo haramlaga makoi okto aduda parpap kakhatkhri manglem su karigumba mawung amadi tawri khangaduna maksu parpap kakhatuna okto ado sta tawduna makoi ahumna thillo haibam pham aduda thinba lakhi asumna tawduna makoi ahum ado haujiti makoi khungangda thanamli makoi khungang aduti sahar ki matai amada leiba khungang amadani sahar jauna lakpa amadi maingan sing adu urakpadagidi mahak masa ado khara ne tajari asumna tawduna haujiti makoi ahum ado yumgi ka bhara amada makoi punna lehori masidagidi manglem su mayum jawna ba lupa lising kunge sempham madu puduna mayum jawna ba laklei ahingi punga mamuk tarakpa daida manglem mayumgi thongado thillari matamadu mahaki nupina chenthораklaga karino asuyama thengli basibo krai chalurubage haiduna hangi asumna manglengi nupina thong hangdoklaga manglengda yengaga wa hairakpaduta manglemgi matungda kanagumba ama tubat chamduna chakkhibado manglengi nupina uhokhi madu ubada manglengi nupina swai lauduna haima kaino hajikidudi haiduna laukhali manglem tungda salai thoktuna kaino haiduna yengi matamaduda manglemgi nupina nangi tungda hojikta kanagumba ama samduna chakkhre haiduna manglengi nupina hairakpada manglem kainoni haisibo haiduna ma imunglomda kiyaduna phanlauna changsilai atuga thokada lonselli asama tawrubagi tungda manglemna mahaki nupida thokriba punamak loina tamkhi wafam adu tabada manglengi nupina yamna sauna aduguma thabak adupu karigidamak tawruribano haiduna sairi matamaduda manglemna aina mado tawngna tawpanati makoina mufam adu jorom daita hairakpa khaktani aisu ahambadadi khangludabani haiduna sengna wado hairi asumna tawduna haujikti makhoisu numidang adum ba tumthanakhri numit adugi nongalamdai pung ahumuk tarakpa adu aita makhoigi okto ado yamna kanna horon khonglakhi manglem tumba yadaduna krano horon khongliba sibo mina pugi tawriba jala haiduna ma parpar hagatuna okto adu yengi adubu okto adu da kanam ta leiramkhidi manglem magi masada ngan makhiga mandaba karigumba khara tawri maramaduna amaiba ama kauraka amuktang yehoktaba yararoi haiduna mahak imungdomda paraprap sangkhi mahakna imungdomda paraprap sangkhiba aduda mahaki matungda kanagumba aba inarakpado manglemna sawum phangi masidagidi mahakna tunggalai thokro yenglobadadi musin munna wangring wanglaba makhut masa aduna ipa pasallaba yengbada akiba saktam oiraba amuba ama mahaki mamangmaktada leptuna leiramkhi madu ubada manglem yamna kana lauraga imunglomda chensalai adamna manglemna yamna kana lauraga imunglomda chensalappaduda mahaki nupisu chenthoroktuna kaidorabage haiduna hanglai manglem mihun chingkhatkibana sor thabet holaga mangolda hiyanga thoba lehori haiduna khumi wafamadu tabada mahaki nupina thongado parapap lonsallaga karino haiba sibo haiduna mahaksu yapna pakhatchakhi asamna tawduna makhoyani imung aduta wari watai kaya sanaringai nong phajana ngan thorakli manglem ayu angan baduda parapap hogatlaga mahagi okto adu puduna lekai aduki amaiba amagi mayumda lakli matamaduda manglemna amaiba adu pu kaubadagi amaiba do tholai amaiba aduna manglem hek ubaga is hayum sidaba asumna hairaga mahagna machinda lewa khara solaga makhuna masada nan thajari tawriba matawaduda manglem kirduna amaiba manakta chensalaklaga oja ai ki sada kedorabage haiduna hangi matamaduda amaiba aduna nang sei asibigi laina nareng banda phamlen hei nangi punsi chengkendi yamna wali adubu asibigi laina nahakpu puruna ba honari nahak singrang tawhiraba thabak khara tawrura malene wafam adu tabada manglemna ngarangdang mahanga tawkhiba singdo loina pauk tamli wafam adu tabada amaiba aduna punga ngaklaga kari hiyanga thubu on ba haiba adusu amaibana fare nang wafam mase engonda sit nana tamli base engonda yamna kanale ai nang damakta leikhai tobigi ko
ꯅꯉꯣꯟꯗꯗꯤ ꯀꯔꯤꯁꯨ ꯇꯧꯔꯛꯂꯔꯣꯏ ꯑꯗꯨꯕꯨ ꯊꯕꯛ ꯑꯗꯨꯗ ꯆꯦꯟꯅꯔꯤꯕ ꯃꯈꯣꯏ ꯑꯍꯨꯝ ꯑꯃꯗꯤ ꯃꯐꯝ ꯑꯗꯨꯗ ꯐꯨꯝꯖꯤꯜꯂꯨ ꯍꯥꯏꯗꯨꯅ ꯌꯥꯊꯪ ꯇꯧꯗꯨꯅ ꯐꯨꯝꯍꯜꯂꯤꯕ ꯑꯃꯗꯤ ꯂꯩꯋꯥ ꯇꯤꯟꯋꯥ ꯁꯣꯟꯈꯤꯕ ꯑꯃꯥꯏꯕ ꯃꯈꯣꯏ ꯃꯔꯤ ꯑꯗꯨꯕꯨꯗꯤ ꯁꯤꯐꯝ ꯅꯥꯐꯝ ꯈꯪꯉꯔꯣꯏꯗ ꯄꯣꯠꯅꯤꯗ ꯅꯪꯕꯨꯗꯤ ꯀꯩꯁꯨ ꯀꯥꯏꯗꯦ ꯂꯥꯎ ꯑꯩ ꯂꯥꯏ ꯈꯣꯏꯔꯝꯕꯤꯒꯦꯀꯣ ꯑꯁꯨꯝꯅ ꯑꯃꯥꯏꯕ ꯑꯗꯨꯅ ꯇꯧꯗꯨꯅ ꯄꯣꯠꯂꯝ ꯆꯩꯔꯝ ꯀꯌꯥ ꯑꯃ ꯂꯥꯡꯕꯤꯗꯨꯅ ꯍꯧꯖꯤꯛꯇꯤ ꯃꯪꯂꯦꯝꯗꯣ ꯂꯥꯏ ꯈꯣꯏꯔꯝꯕꯗꯒꯤꯗꯤ ꯀꯔꯤꯁꯨ ꯊꯣꯏꯗꯣꯛꯄ ꯇꯧꯈꯤꯗ꯭ꯔꯤ ꯃꯁꯤꯗꯒꯤꯗꯤ ꯃꯪꯂꯦꯝ ꯃꯍꯥꯛꯅ ꯄꯣꯔꯛꯄ 10,000 ꯑꯗꯨꯅ ꯌꯨꯝ ꯑꯗꯨ ꯅꯤꯡꯊꯤꯅ ꯁꯦꯝꯖꯤꯜꯂꯤ ꯃꯗꯨꯒꯤ ꯃꯇꯨꯡꯗ ꯃꯍꯥꯛ ꯑꯗꯣ ꯃꯍꯧꯁꯥꯒꯨꯝ ꯃꯍꯥꯛꯀꯤ ꯑꯣꯛꯇꯣ ꯊꯧꯕꯒꯤ ꯁꯤꯟꯐꯝ ꯑꯗꯨꯗ ꯃꯥꯏ ꯄꯥꯛꯅ ꯑꯗꯨꯃꯛ ꯆꯠꯊꯈꯤ ꯃꯇꯧ ꯑꯁꯨꯝꯅ ꯃꯪꯂꯦꯝ ꯑꯃꯗꯤ ꯃꯍꯥꯛꯀꯤ ꯅꯨꯄꯤ ꯅꯨꯡꯉꯥꯏ ꯌꯥꯏꯐꯅ ꯄꯥꯟꯈꯤ ꯋꯥꯔꯤ ꯑꯁꯤ ꯃꯇꯥꯡ ꯑꯁꯤꯗ ꯂꯣꯏꯁꯤꯟꯖꯔꯤ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯑꯔꯥꯟ ꯑꯍꯣꯏ ꯌꯥꯎꯔꯕꯁꯨ ꯇꯥꯕꯤꯔꯤꯕ ꯄꯨꯝꯅꯃꯛꯅ ꯄꯨꯛꯆꯦꯜ ꯆꯥꯎꯅ ꯉꯥꯛꯄꯤꯒꯅꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ